ꯏꯇꯩꯗ ꯑꯗꯨꯝ ꯇꯩꯅꯅꯦꯕ꯫ ꯑꯗꯩ ꯑꯃꯁꯨ ꯑꯗꯨꯝ ꯈꯨꯝꯃꯛꯀꯅꯤ, ꯅꯣꯏ ꯃꯇꯝꯗ ꯑꯩꯅ ꯍꯥꯏꯔꯛꯀꯅꯤ, ꯑꯃꯁꯨ ꯅꯣꯏꯅ ꯐꯖꯅ ꯇꯧꯗꯦ ꯍꯥꯏꯔꯛꯀꯅꯤ꯫ ꯑꯗꯨꯒꯤ ꯄꯣꯠꯇꯨꯅ ꯃꯕꯥꯅꯤꯒꯤ ꯑꯣꯏꯖꯔꯒ, ꯑꯩꯈꯣꯏꯒꯤ ꯄ꯭ꯔꯖꯥꯒꯤ ꯑꯣꯏꯅꯗꯤ ꯑꯩꯈꯣꯏꯅ ꯌꯥꯝ ꯈꯪꯍꯟꯅꯤꯡꯕꯁꯦ, ꯁꯨꯒꯤ ꯒ꯭ꯔꯥꯎꯟ ꯔꯨꯜ ꯑꯁꯨꯛ ꯆꯦꯛꯁꯤꯟꯕ ꯂꯩꯅ ꯂꯩꯅꯀꯣ, ꯃꯈꯣꯏꯒꯤ ꯃꯇꯝꯗ ꯔꯦꯀꯣꯔꯠ ꯑꯁꯨꯛ ꯌꯥꯝ ꯇꯧꯅ ꯇꯧꯅ ꯀꯔꯤꯒꯤꯗꯃꯛꯇ ꯂꯤꯁꯥꯡꯁꯤꯡꯅꯁꯨ ꯃꯊꯪ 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 ꯍꯦꯟꯒꯠꯂꯛꯂꯤꯁꯤ ꯀꯔꯤꯒꯤꯅꯣ? ꯑꯦꯛꯁꯟ ꯂꯧꯈꯤꯗ꯭ꯔꯤꯁꯤ ꯀꯔꯤꯒꯤꯅꯣ? ꯅꯠꯇ꯭ꯔꯥ? ꯑꯗꯒꯤ ꯑꯇꯣꯞꯄ ꯑꯃꯅ ꯍꯧꯖꯤꯛꯀꯤꯃꯛꯇ ꯃꯣꯏ ꯑꯗꯨꯝ ꯍꯪꯕ ꯌꯥꯕ, ꯑꯩꯈꯣꯏ ꯁ꯭ꯇꯦꯠ ꯒꯣꯔꯃꯦꯟꯒꯤ ꯑꯣꯏꯅꯗꯤ ꯁꯨꯃꯥꯏꯅ ꯍꯥꯏꯈ꯭ꯔꯦ, ꯑꯗꯣ ꯍꯧꯖꯤꯛ ꯀꯩꯅꯣ, ꯄꯩꯁꯥꯁꯦ ꯁꯦꯟꯇ꯭ꯔꯦꯜ ꯒꯣꯔꯃꯦꯟꯅ ꯊꯥꯗꯔꯤꯕ ꯄꯩꯁꯥꯔꯥ, ꯅꯠꯇ꯭ꯔꯥ? ꯅꯠꯇ꯭ꯔꯒ ꯁ꯭ꯇꯦꯠꯀꯤ ꯑꯦꯛꯁꯆꯦꯀꯔꯗꯩ ꯆꯠꯂꯤꯕ꯭ꯔꯥ? ꯅꯠꯇ꯭ꯔꯥ? ꯑꯦꯛꯁꯆꯦꯀꯔꯗꯩ ꯆꯠꯂꯒꯅ ꯀꯃꯥꯏꯅ ꯆꯠꯂꯤꯅꯣ? ꯄꯩꯁꯥꯁꯤ ꯊꯩꯗꯣꯛꯏꯕ꯭ꯔꯥ, ꯅꯠꯇ꯭ꯔꯒ ꯇꯁꯦꯡꯅ ꯀꯩꯅꯣ ꯇꯧꯔꯤꯕ꯭ꯔꯥ? ꯑꯗꯒꯤ ꯅꯍꯥꯟ ꯃꯣꯏꯅ ꯄꯤꯔꯤꯁꯦ ꯍꯥꯟꯅꯒꯤ ꯄꯤꯗꯕ ꯑꯣꯏꯇꯥꯔꯒ, ꯑꯗꯣ ꯍꯥꯟꯅꯒꯤ ꯄꯤꯗꯕ ꯑꯣꯏꯇꯥꯔꯒꯗꯤ ꯀꯔꯤꯒꯤꯗꯃꯛꯇ ꯄꯤꯗ꯭ꯔꯤꯅꯣ? ꯊꯥ ꯈꯨꯗꯤꯡꯒꯤ ꯁꯣꯏꯗꯅꯕ ꯄꯤꯕꯤꯔꯗꯤ ꯐꯩ, ꯄꯤꯗ ꯇꯥꯔꯒꯗꯤ ꯅꯥꯀꯟꯗ ꯂꯩꯕ ꯃꯤꯗꯒꯤ ꯄꯩꯁꯥ ꯈꯥꯏꯔꯛꯄ ꯍꯥꯏꯁꯦ ꯍꯧꯅ ꯁꯥꯅꯦꯕ꯫ ꯃꯔꯝꯗꯤ ꯀꯩꯅꯣꯗ ꯃꯣꯏ ꯌꯦꯟ ꯂꯣꯏꯔꯁꯨ, ꯁꯟ ꯂꯣꯏꯔꯁꯨ ꯁꯖꯤꯛ ꯄꯤꯖꯗ ꯌꯥꯄꯣꯟꯇꯦ, ꯌꯦꯟꯒꯤ ꯃꯆꯤꯟꯖꯥꯛ ꯍꯨꯟꯗ ꯌꯥꯄꯣꯟꯇꯦ꯫ ꯑꯗꯨꯃꯥꯏꯅ ꯇꯧꯗꯅ ꯃꯣꯏꯅ ꯀꯦꯝꯇ ꯂꯩꯌꯣꯅ ꯂꯩꯍꯜꯂꯒ ꯃꯇꯝ ꯆꯥꯅ ꯆꯥꯅ, ꯇꯁꯦꯡꯅ ꯍꯥꯏꯇꯥꯔꯒꯗꯤ ꯃꯁꯦ ꯊꯥ ꯊꯥ ꯈꯨꯗꯤꯡꯒꯤ ꯄꯤꯌꯨ ꯍꯥꯏꯕꯅꯦꯕ꯫ ꯑꯗꯨꯃꯥꯏꯅ ꯆꯣꯝꯂꯞ ꯆꯣꯝꯂꯞ ꯄꯤꯕꯗꯨꯗꯤ ꯃꯣꯏꯅ ꯁꯤ ꯄꯤꯔꯤꯁꯦ ꯌꯥꯝꯗ꯭ꯔꯕꯗ ꯊꯥ 5ꯒꯤ ꯄꯩꯁꯥꯗꯤ ꯑꯣꯏꯗꯣꯏꯅꯦꯕꯀꯣ꯫ ꯑꯗꯨ ꯑꯣꯏꯇꯥꯔꯒꯗꯤ ꯊꯥ 5ꯁꯦ ꯃꯣꯏ ꯀꯩ ꯆꯥꯔꯝꯒꯅꯤ? ꯑꯗꯨꯅꯗꯤ ꯑꯩꯈꯣꯏꯒꯤ ꯄ꯭ꯔꯖꯥꯗꯒꯤ ꯇꯦꯛꯁ ꯈꯣꯝꯃꯤꯁꯤꯅꯦꯕ꯫ ꯑꯗꯨꯅ ꯁꯤꯒꯤ ꯄꯣꯠꯁꯤ ꯃꯌꯥꯝꯁꯤ ꯂꯩꯕꯅꯤꯅ ꯑꯩꯗꯤ ꯃꯁꯤꯒꯤ ꯄꯣꯠꯁꯤꯗ, ꯁꯨꯒꯤ ꯃꯇꯥꯡꯁꯤꯗ ꯌꯥꯝ ꯀꯟꯅꯀꯣ ꯍꯟꯗꯛꯀꯤ ꯇꯧꯔꯤꯉꯩꯁꯤꯗ ꯈꯨꯗꯣꯡꯆꯥꯕ ꯂꯧꯔꯒ ꯍꯧꯖꯤꯛ ꯑꯩꯈꯣꯏꯒꯤ ꯑꯣꯄꯣꯖꯤꯁꯟꯗ ꯂꯩꯕꯤꯔꯤꯕ ꯀꯥꯡꯕꯨꯁꯤꯡꯅ ꯌꯥꯝ ꯀꯟꯅ ꯇꯛꯈꯠꯍꯟꯅꯤꯡꯉꯤ꯫ ꯑꯗꯨꯒ ꯃꯈꯣꯏꯅ ꯆꯍꯤ 9ꯗ ꯄꯥꯜꯂꯝꯕꯒꯤ, ꯃꯣꯏꯒꯤ ꯅꯠꯇꯦ, ꯄꯥꯟꯕ ꯅꯠꯇꯦ, ꯆꯍꯤ 9ꯁꯤ ꯃꯣꯏ ꯊꯦꯡꯅꯔꯒ ꯂꯥꯛꯑꯕꯅꯦꯕ ꯁꯨꯁꯦ꯫ ꯑꯗ ꯃꯣꯏꯗ ꯂꯩꯔꯤꯕ ꯔꯦꯀꯣꯔꯠꯇꯤ ꯑꯩꯈꯣꯏꯗꯤ ꯁꯨꯃꯥꯏꯅ ꯂꯩꯈꯤꯕꯅꯤ, ꯅꯣꯏꯅ ꯁꯨꯃꯥꯏꯅ ꯇꯧꯔꯤꯁꯤ ꯀꯔꯤꯒꯤꯅꯣ? ꯂꯣꯏꯅꯃꯛ ꯄꯩꯁꯥꯁꯤ ꯄꯤꯌꯨ ꯍꯥꯏꯕ ꯅꯠꯇꯦ꯫ ꯀꯩꯅꯣꯗ, ꯀꯦꯝꯇ ꯂꯩꯕ ꯈꯛꯇꯪ ꯄꯤꯌꯨ ꯍꯥꯏꯕꯅꯤ꯫ ꯅꯍꯥꯟ ꯏꯟꯁꯄꯦꯛꯁꯟ ꯆꯠꯄ ꯃꯇꯝꯗ ꯀꯦꯝꯇ ꯑꯝꯇ ꯂꯩꯔꯝꯗ꯭ꯔꯦ ꯍꯥꯏꯕꯁꯤ ꯔꯤꯄꯣꯔꯠ ꯂꯩꯔꯕꯅꯦꯕ꯫ ꯑꯗꯨ ꯑꯣꯏꯇꯥꯔꯒꯗꯤ ꯀꯔꯤꯒꯤꯅꯣ ꯄꯩꯁꯥ ꯄꯤꯗꯣꯏꯅꯣ? ꯑꯗꯒꯤ ꯑꯇꯣꯞꯄ ꯑꯃꯅ ꯉꯁꯥꯏꯒꯤꯀꯣ ꯃꯥꯒꯤ ꯀꯩꯅꯣꯗ United People Front comprising of ꯍꯥꯏꯅ ꯃꯉꯥꯅꯦꯕ ꯂꯩꯁꯤꯀꯣ꯫ KNF, Kuki national front ꯂꯩꯔꯦ, ꯌꯨꯅꯥꯏꯇꯦꯗ ꯀꯨꯀꯤ ꯂꯤꯕꯔꯦꯁꯟ ꯐ꯭ꯔꯟꯠ ꯂꯩꯔꯦ, ꯖꯣꯃꯤ ꯔꯤꯚꯣꯂꯨꯁꯟ ꯑꯥꯔꯃꯤ ꯂꯩꯔꯦ, ꯍꯃꯥꯔ ꯄꯤꯄꯜ ꯀꯟꯚꯦꯟꯁꯟ ꯂꯩꯔꯦ, ZVF ꯂꯩꯔꯦ꯫ ꯑꯗꯨ ꯑꯣꯏꯇꯥꯔꯒꯗꯤ ꯍꯃꯥꯔ ꯄꯤꯄꯜ ꯀꯟꯚꯦꯟꯁꯟ ꯈꯛꯇꯗ ꯃꯣꯏ ꯄꯩꯁꯥ ꯄꯤꯔꯤꯗꯨ ꯀꯔꯤꯒꯤꯅꯣ? ꯃꯣꯏꯗ ꯃꯤ ꯏꯟꯗꯤꯕꯤꯖꯨꯋꯦꯜꯗ ꯄꯩꯁꯥ ꯄꯤꯌꯨ ꯍꯥꯏꯕꯁꯤ ꯀꯥꯏꯗ ꯂꯩꯒꯦꯕ? ꯑꯗꯨ ꯑꯣꯏꯇꯥꯔꯒꯗꯤ ꯃꯣꯏ ꯁꯤꯡꯕꯒꯤ ꯍꯥꯏꯇꯥꯔꯒꯗꯤ ꯃꯁꯤ ꯀꯩꯅꯣꯅꯦ, ꯁꯁꯄꯦꯟꯁꯟ ꯑꯣꯐ ꯑꯣꯄꯔꯦꯁꯟꯁꯤ ꯑꯍꯥꯟꯕ ꯃꯣꯏꯒꯤ ꯀꯩꯅꯣꯁꯦ ꯑꯩꯈꯣꯏꯒꯤ UPF KNO ꯍꯥꯏꯕꯒꯤ ꯀꯥꯡꯕꯨꯁꯤꯒ 2005ꯇ ꯃꯁꯤ ꯃꯣꯏ ꯏꯟꯗꯤꯌꯥ ꯒꯣꯔꯃꯦꯟꯅꯦ ꯑꯗꯨꯒ ꯃꯈꯣꯏꯒ ꯇꯧꯅꯔꯝꯕꯅꯤ꯫ ꯑꯗꯒꯤꯗꯤ 2008ꯇꯒꯤꯗꯤ ꯉꯁꯥꯏꯒꯤ ꯑꯩꯈꯣꯏꯒꯤ ꯃꯇꯝꯗꯨꯒꯤ ꯒꯣꯔꯃꯦꯟ ꯁꯤ ꯌꯥꯎꯔꯦ꯫ ꯑꯗꯣ ꯁꯤꯒꯤ ꯃꯇꯥꯡꯗ ꯑꯩꯅ ꯍꯥꯏꯖꯅꯤꯡꯕꯗ, ꯃꯁꯤ ꯅꯩꯅꯔꯛꯄ ꯃꯇꯝꯁꯤꯗ ꯑꯩꯈꯣꯏꯅꯀꯣ, ꯀꯪꯒ꯭ꯔꯦꯁ ꯅꯠꯇ꯭ꯔꯒ BJP ꯍꯥꯏꯗꯅ ꯑꯩ ꯃꯁꯤ ꯍꯥꯏꯐꯝ ꯊꯣꯛꯇꯦꯅ ꯈꯜꯂꯤ꯫ ꯇꯁꯦꯡꯕ ꯍꯥꯏꯇꯥꯔꯒꯗꯤ ꯃꯁꯤ ꯃꯇꯝꯗꯨꯒꯤ ꯒꯣꯔꯃꯦꯟ ꯀꯣ, ꯒꯣꯔꯃꯦꯟꯁꯤ ꯑꯦꯅꯤ ꯄꯥꯔꯇꯤꯅ ꯄꯥꯏꯕ ꯌꯥꯏ, ꯑꯗꯨꯕꯨ ꯒꯣꯔꯃꯦꯟ ꯍꯥꯏꯕꯁꯤꯗꯤ ꯇꯣꯉꯥꯟꯕ ꯑꯃꯅꯤ꯫ ꯒꯣꯔꯃꯦꯟꯁꯤꯗꯤ ꯁ꯭ꯇꯦꯠꯅꯦꯕꯀꯣ꯫ ꯑꯗꯨꯅ ꯉꯁꯥꯏꯒꯤ ꯁ꯭ꯇꯦꯠꯅ 2005ꯇꯒꯤ ꯑꯩꯈꯣꯏꯒꯤ ꯁ꯭ꯇꯦꯠ ꯒꯣꯔꯃꯦꯟꯁꯦ ꯌꯥꯎꯍꯟꯗꯅ ꯇꯧꯔꯦ, ꯑꯗꯒꯤ 2008ꯇꯒꯤ ꯇꯧꯔꯦ꯫ ꯃꯁꯤꯒꯤ ꯇꯧꯕ ꯃꯇꯝꯁꯤꯗ ꯃꯣꯏꯁꯤ ꯌꯥꯝ ꯀꯨꯞꯅ ꯏꯌꯦ ꯃꯣꯏꯁꯦ꯫ ꯏꯍꯥꯟ ꯍꯥꯟꯕꯗ ꯀꯔꯤ ꯌꯥꯎꯒꯦ ꯍꯥꯏꯕ ꯃꯇꯝꯗ ꯃꯈꯣꯏꯁꯤ ꯏꯟꯗꯤꯌꯥꯟꯒꯤ ꯀꯟꯁꯇꯤꯇ꯭ꯌꯨꯁꯟ ꯉꯥꯛꯀꯅꯤ, ꯑꯗꯨꯒ ꯑꯥꯏꯟ ꯃꯌꯥꯝꯁꯦ ꯉꯥꯛꯀꯅꯤ, ꯑꯗꯨꯒ ꯇꯦꯔꯤꯇꯣꯔꯤꯌꯦꯜ ꯏꯟꯇꯤꯒ꯭ꯔꯤꯇꯤ ꯑꯣꯐ ꯃꯅꯤꯄꯨꯔꯁꯤ ꯃꯣꯏ ꯉꯥꯛꯀꯅꯤ ꯍꯥꯏꯕ ꯑꯃ ꯌꯥꯎꯔꯦ꯫ ꯃꯁꯤ ꯃꯣꯏꯒꯤ ꯄ꯭ꯔꯤꯑꯦꯝꯕꯜꯗ ꯃꯁꯤ ꯌꯥꯎꯔꯤꯕꯅꯤ꯫ ꯑꯗꯩ ꯑꯃꯨꯛ ꯑꯇꯣꯞꯄ ꯑꯃꯗ ꯃꯣꯏꯒꯤ ꯀꯟꯗꯤꯁꯟꯁꯤꯗ, ꯃꯇꯝꯁꯤꯗ ꯑꯩꯈꯣꯏꯒꯤ ꯔꯤꯚꯥꯏꯁ ꯀꯩꯅꯣꯗꯅꯤꯀꯣ ꯑꯩꯅ ꯄꯥꯖꯔꯤꯁꯦ, 2000 ꯀꯩꯅꯣꯗ ꯇꯧꯈꯤꯕ, 2012ꯇ, ꯔꯤꯚꯥꯏꯁ ꯒ꯭ꯔꯥꯎꯟ ꯔꯨꯜ 2011 ꯍꯥꯏꯕꯁꯦ, ꯃꯁꯤꯗꯅꯤ꯫ ꯑꯗꯣ ꯏꯀꯣꯟ ꯀꯣꯟꯕꯒꯤ ꯑꯇꯣꯞꯄ ꯀꯩꯅꯣꯁꯤꯗꯤ ꯑꯩꯉꯣꯟꯗ ꯂꯩꯇꯕꯅꯤꯅ ꯑꯩ ꯃꯗꯨꯗ ꯑꯩ ꯔꯤꯐꯔ ꯇꯧꯕ ꯉꯝꯖꯗ꯭ꯔꯦ꯫ ꯑꯗꯨꯅ ꯃꯁꯤ ꯂꯥꯛꯄ ꯃꯇꯝꯁꯤꯗ ꯉꯁꯥꯏꯒꯤ ꯃꯈꯣꯏꯁꯤꯗ ꯑꯊꯤꯡꯕ ꯃꯌꯥꯝ ꯑꯃ ꯄꯤꯔꯤ, ꯃꯣꯏ ꯀꯥꯟꯅꯕ ꯃꯌꯥꯝ ꯑꯃꯁꯨ ꯃꯣꯏꯗ ꯄꯤꯀꯣ꯫ ꯑꯗꯨ ꯑꯇꯩ ꯅꯠꯇꯕꯗ ꯃꯈꯣꯏꯅ ꯁꯤꯗꯩꯁꯤꯗ ꯌꯥꯎꯕꯁꯤ ꯀꯃꯥꯏꯅ ꯌꯥꯎꯒꯦ ꯍꯥꯏꯕ ꯃꯇꯝꯗ, ꯉꯁꯥꯏꯒꯤ ꯀꯩꯅꯣꯁꯤ ꯑꯩꯈꯣꯏꯒꯤ, ꯀꯩꯅꯣꯁꯤꯀꯣ, ꯑꯩꯈꯣꯏꯒꯤ ꯃꯣꯏꯗ ꯁꯣꯚꯔꯦꯟꯇꯤ ꯍꯥꯏꯕ ꯇꯥꯔꯦꯀꯣ, ꯁꯣꯚꯔꯦꯟ ꯒꯣꯔꯃꯦꯟꯁꯦ, ꯉꯁꯥꯏꯒꯤ ꯀꯟꯗꯛ ꯑꯣꯐ ꯀꯦꯗꯔꯁꯤꯗ, ꯂꯤꯁ ꯑꯣꯐ ꯀꯦꯗꯔ, ꯀꯩꯅꯣꯁꯤꯗꯩꯁꯤꯗ ꯃꯣꯏ ꯌꯥꯎꯔꯤꯕ UG ꯒ꯭ꯔꯨꯞꯁꯤꯡꯁꯤꯀꯣ, shall not carry out fresh recruitment of cadres or raise additional military civil outfit, frontier organization or try to run its own sovereign government ꯍꯥꯏꯅ ꯃꯈꯣꯏꯒꯤ ꯒꯣꯔꯃꯦꯟ ꯑꯃ ꯆꯂꯥꯏꯕ ꯌꯥꯗꯦ ꯍꯥꯏꯕꯒꯤ ꯄꯣꯠꯁꯦ ꯁꯨꯃꯥꯏꯅ ꯌꯥꯝ ꯀꯟꯅ ꯌꯥꯎꯔꯛꯏꯕꯀꯣ꯫ ꯁꯤ ꯃꯇꯥꯡꯁꯤꯗ ꯑꯩꯈꯣꯏꯒꯤ ꯍꯥꯟꯅꯕꯨꯗꯤ ꯃꯌꯥꯝꯅꯁꯨ ꯑꯗꯨꯝ ꯀꯝꯄ꯭ꯂꯦꯟ ꯇꯧꯕ ꯂꯩ, ꯑꯩꯈꯣꯏꯒꯤ ꯁꯨꯒꯤ ꯀꯥꯡꯕꯨꯁꯤꯡꯁꯤꯅ ꯂꯝꯕꯤꯗ ꯇꯦꯛꯁ ꯈꯣꯝꯃꯦ, ꯃꯁꯤ ꯀꯔꯤꯒꯤꯅꯣ ꯍꯥꯏꯗꯅꯀꯣ꯫ ꯑꯗꯨꯃ, ꯑꯗꯩ ꯑꯇꯣꯞꯄ ꯑꯃꯅ ꯁꯨꯗ ꯂꯩꯕ ꯃꯁꯦꯟꯁꯦ ꯃꯣꯏ ꯌꯥꯝ ꯍꯥꯠꯇꯣꯛ ꯍꯥꯠꯆꯤꯟ ꯌꯥꯝ ꯇꯧꯋꯦꯕ꯫ ꯃꯣꯏ ꯃꯁꯦꯟꯁꯦ ꯑꯃꯒ ꯑꯃꯒ ꯀꯥꯞꯅꯕ ꯈꯣꯠꯅꯕ꯫ ꯑꯗꯩꯗ ꯁꯤ ꯇꯧꯕ ꯃꯇꯝꯗ ꯁꯨꯒꯤ ꯃꯇꯥꯡꯗ ꯌꯥꯝ ꯀꯟꯅ ꯅꯩꯅꯔꯤꯕ ꯄ꯭ꯔꯖꯥꯅ ꯌꯥꯝ ꯀꯟꯅ ꯌꯥꯔꯛꯇ꯭ꯔꯤꯁꯦ ꯀꯩꯅꯣ ꯍꯥꯏꯕ ꯃꯇꯝꯗ, 3rd May 2023ꯗ ꯊꯣꯛꯄ ꯃꯇꯝꯁꯤꯗ ꯉꯁꯥꯏꯒꯤ ꯈꯨꯠꯂꯥꯏ ꯄꯥꯏꯕ ꯀꯣ, ꯃꯈꯣꯏꯒꯤ ꯃꯤ ꯌꯥꯝ ꯌꯥꯎꯁꯜꯂꯛꯄ꯫ ꯑꯗꯨꯅ ꯉꯁꯥꯏꯒꯤ ꯑꯩꯈꯣꯏꯒꯤ ꯁꯨꯗ ꯂꯩꯕ ꯃꯤꯁꯤꯡꯁꯤꯒꯤ ꯏꯟꯚꯣꯜꯚꯃꯦꯟ ꯂꯥꯛꯄ, ꯑꯗꯒꯤ ꯑꯗꯨꯒꯤ ꯃꯃꯥꯡꯗ ꯃꯇꯝ ꯈꯔꯒꯤ ꯃꯃꯥꯡꯗꯀꯣ, ꯑꯩꯈꯣꯏꯒꯤ ꯏꯜꯂꯤꯒꯦꯜ ꯏꯃꯤꯒ꯭ꯔꯦꯟꯒꯤ ꯄ꯭ꯔꯣꯕ꯭ꯂꯦꯝꯁꯦ ꯂꯥꯛꯇꯅ ꯏꯜꯂꯤꯒꯦꯜ ꯏꯃꯤꯒ꯭ꯔꯦꯟ ꯇꯛꯊꯣꯔꯛꯄ, ꯑꯗꯒꯤ ꯀꯩꯅꯣ ꯔꯤꯖꯥꯔꯚ ꯐꯣꯔꯦꯁꯀꯤꯁꯤꯀꯣ, ꯃꯣꯏꯅ ꯍꯦꯟꯖꯟꯕ ꯌꯥꯔꯣꯏ ꯍꯥꯏꯗꯅ ꯑꯗꯨꯃꯥꯏꯅ ꯇꯧꯔꯛꯄ, ꯑꯗꯒꯤ ꯄꯣꯄꯤ ꯀꯜꯇꯤꯚꯦꯁꯟꯁꯦ ꯂꯥꯛꯄ ꯃꯇꯝꯁꯤꯗ ꯃꯣꯏꯁꯦ ꯁꯨꯁꯦ ꯏꯆꯦꯟ ꯆꯦꯟꯅꯕꯗꯧꯅ ꯇꯧꯕ, ꯁꯨꯒꯤ ꯀꯦꯗꯔꯁꯤꯡꯁꯦ ꯏꯆꯦꯟ ꯆꯦꯟꯅꯕꯗꯧꯅ ꯇꯧꯕ ꯑꯃ ꯂꯥꯛꯄꯒꯤ ꯃꯑꯣꯡ ꯑꯃ ꯂꯩꯈ꯭ꯔꯦꯕ꯫ ꯑꯗꯨꯅ ꯑꯗꯨꯗꯒꯤꯅꯦ ꯉꯁꯥꯏꯒꯤ ꯑꯩꯈꯣꯏꯒꯤ ꯍꯧꯖꯤꯛꯀꯤ ꯁꯨꯗꯩꯁꯤꯗ, ꯑꯗꯨ ꯃꯇꯨꯡꯗꯅꯦꯕ ꯑꯩꯈꯣꯏꯅ ꯁꯨ ꯌꯥꯝ ꯀꯟꯅ ꯅꯩꯅꯔꯤꯁꯦ꯫ ꯁꯨ ꯍꯥꯏꯕꯁꯤ ꯀꯔꯤꯅꯣ, ꯀꯔꯤ ꯌꯥꯎꯒꯦ ꯁꯤꯗꯩꯁꯤꯗ ꯍꯥꯏꯅ꯫ ꯑꯗꯨ ꯌꯥꯎꯕ ꯃꯇꯝꯗꯨꯗ ꯍꯧꯖꯤꯛꯀꯤ ꯄꯣꯠꯁꯤꯅꯦꯕ ꯂꯩꯔꯝꯃꯤꯁꯦ꯫ ꯑꯗꯨꯅ ꯇꯁꯦꯡꯅ ꯁꯨ ꯍꯥꯏꯕꯁꯤ ꯑꯃꯔꯣꯝꯗ ꯍꯥꯏꯇꯥꯔꯒꯗꯤ ꯁꯤꯗꯩꯁꯤꯗ ꯏꯔꯤꯕꯁꯤꯒꯤ ꯃꯇꯨꯡ ꯏꯟꯅꯗꯤ ꯁꯨꯁꯤ ꯌꯥꯝ ꯐꯩ꯫ ꯁꯨꯁꯤꯗ ꯌꯥꯎꯔꯤꯕ ꯇꯧꯕ ꯌꯥꯗꯦ ꯍꯥꯏꯔꯤꯕ ꯃꯌꯥꯝꯁꯦ ꯌꯥꯝ ꯐꯖꯅ ꯊꯤꯡꯉꯦꯕ꯫ ꯑꯗꯒꯤ ꯁꯤꯗꯩꯁꯤꯗ ꯌꯥꯎꯕ ꯃꯇꯝꯗ ꯁꯨꯁꯤ ꯊꯨꯒꯥꯏꯕ ꯇꯥ ꯇꯥꯔꯒꯗꯤ ꯀꯔꯤ ꯇꯧꯕ ꯌꯥꯒꯦ ꯍꯥꯏꯕꯁꯦ, ꯃꯁꯤꯁꯨ ꯑꯗꯨꯝ ꯄꯤꯌꯦꯕꯁꯦ꯫ ꯑꯗꯨꯕꯨ ꯑꯩꯈꯣꯏꯅ ꯁꯨꯝ ꯈꯟꯕ ꯃꯇꯝꯗ ꯁꯨꯁꯤꯀꯣ, ꯉꯥꯛꯄꯕꯨꯗꯤ ꯊꯨꯒꯥꯏꯕꯅ ꯍꯦꯜꯂꯦ ꯍꯥꯏꯅ ꯑꯩꯈꯣꯏ ꯁꯤꯒꯤ ꯄꯣꯠꯁꯤꯗꯩꯁꯤꯗ ꯑꯩꯈꯣꯏ ꯎꯕ ꯐꯪꯉꯦ꯫ ꯑꯗꯨꯒ ꯂꯣꯏꯅ ꯂꯣꯏꯅꯅ ꯁꯤꯗꯩꯁꯤꯗ ꯏꯔꯤꯕꯁꯤꯒꯤ ꯃꯇꯨꯡ ꯏꯟꯅ ꯀꯔꯤꯒꯨꯝꯕ ꯁꯨꯁꯦ ꯊꯨꯒꯥꯏꯔꯛꯄ ꯇꯥꯔꯒꯗꯤ ꯀꯔꯤ ꯇꯧꯕ ꯌꯥꯒꯦ ꯈꯣꯠꯀꯦ ꯍꯥꯏꯕꯒꯤ ꯃꯇꯥꯡꯗꯨꯗꯗꯤ ꯑꯦꯛꯁꯟꯁꯤ ꯄꯥꯡꯊꯣꯛ ꯇꯧꯕ ꯎꯗꯦ꯫ ꯑꯗꯨꯅ ꯍꯧꯖꯤꯛ ꯇꯁꯦꯡꯅ ꯍꯥꯏꯇꯥꯔꯒꯗꯤ ꯁꯨ ꯍꯥꯏꯕꯁꯤ, ꯍꯣꯏ, ꯁꯨꯒꯤ ꯐꯠꯇꯕ ꯃꯌꯥꯝ ꯑꯃ ꯑꯩꯈꯣꯏ ꯅꯩꯅꯕ ꯍꯟꯖꯟ ꯍꯟꯖꯟ ꯍꯥꯏꯈ꯭ꯔꯦ꯫ ꯑꯗꯨꯕꯨ ꯍꯧꯖꯤꯛꯀꯤ ꯂꯩꯔꯤꯕ ꯉꯁꯤ ꯉꯔꯥꯡꯒꯤ ꯊꯣꯛꯂꯛꯏꯕ ꯀꯟꯇꯦꯛꯁꯤ, ꯄ꯭ꯔꯣꯕ꯭ꯂꯦꯝꯁꯤ ꯀꯩꯅꯣ ꯍꯥꯏꯕ ꯃꯇꯝꯗ ꯁꯨꯗ ꯁꯥꯏꯟ ꯇꯧꯕ ꯀꯥꯡꯕꯨ ꯃꯥꯜꯂꯤ꯫ ꯍꯧꯖꯤꯛ ꯃꯣꯏꯅ ꯑꯃ ꯍꯃꯥꯔ ꯄꯤꯄꯜ ꯀꯟꯚꯦꯟꯁꯟ ꯍꯥꯏꯗꯅ ꯑꯃ ꯀꯩꯅꯣ ꯇꯧꯔꯤꯁꯦ, ꯃꯁꯤꯁꯨ ꯍꯧꯖꯤꯛꯀꯤ ꯔꯤꯚꯥꯏꯁ ꯒ꯭ꯔꯥꯎꯟ ꯔꯨꯜꯁꯤꯗ ꯃꯣꯏꯁꯤ ꯃꯔꯤꯁꯨꯕꯗ ꯂꯩ꯫ Hmar People's Convention oblique Democratic HPC, bracket ꯃꯅꯨꯡꯗ D ꯑꯅ ꯍꯥꯏꯔꯒ ꯂꯩꯌꯦꯕꯀꯣ꯫ ꯑꯗꯨꯅ ꯁꯤꯗꯩꯁꯤꯗ ꯃꯣꯏꯒꯤ ꯄꯩꯁꯥ ꯄꯤ ꯍꯥꯏꯗꯅ ꯇꯧꯕꯒꯤ ꯄꯣꯠ ꯑꯃꯈꯛ ꯊꯣꯛꯂꯛꯄꯅꯤꯅ, ꯉꯁꯥꯏꯒꯤ ꯑꯩ ꯑꯍꯥꯟꯕ ꯔꯥꯎꯟꯁꯤꯗ ꯌꯥꯝ ꯀꯟꯅ ꯅꯩꯅꯗ꯭ꯔꯒꯁꯨ, ꯁꯨ ꯍꯥꯏꯕꯁꯤ ꯉꯁꯥꯏꯒꯤ ꯍꯧꯖꯤꯛꯀꯤ ꯑꯩꯈꯣꯏꯒꯤ ꯁꯨꯗ ꯌꯥꯎꯏ ꯍꯥꯏꯔꯤꯕ ꯃꯤꯁꯤꯡꯁꯤꯅꯀꯣ, ꯑꯩꯈꯣꯏ ꯌꯥꯝ ꯀꯟꯅ ꯀꯥ ꯍꯦꯟꯅ ꯑꯩꯈꯣꯏꯒꯤ ꯀꯩꯅꯣꯁꯦ, ꯁꯨꯁꯦ ꯊꯨꯒꯥꯏꯕ ꯃꯥꯟꯕ, ꯑꯗꯨ ꯌꯥꯝ ꯁꯝꯅ ꯍꯥꯏꯔꯕꯗ ꯃꯣꯏꯒꯤ ꯈꯨꯠꯂꯥꯏꯁꯤꯡꯁꯦ ꯊꯣꯡ ꯂꯣꯟꯁꯤꯜꯂꯒ ꯂꯣꯏ ꯊꯝꯒꯗꯕꯅꯤ, ꯃꯄꯥꯟꯗ ꯈꯨꯠꯂꯥꯏ ꯄꯨꯕ ꯌꯥꯗꯦ, ꯆꯠꯊꯣꯛ ꯆꯠꯁꯤꯟ ꯇꯧꯕ ꯌꯥꯗꯦ꯫ ꯑꯗ ꯑꯗꯨꯒꯤ ꯋꯥꯡꯃꯗ ꯃꯌꯥꯝ ꯑꯃ ꯇꯧꯔꯛꯄꯁꯦ, ꯑꯁꯤꯅ ꯑꯩꯈꯣꯏꯅ ꯑꯩꯈꯣꯏꯒꯤ ꯍꯧꯖꯤꯛ ꯁꯨꯁꯤ ꯀꯩꯅꯣꯅꯤ, ꯍꯧꯖꯤꯛꯀꯤ ꯂꯩꯔꯤꯕ ꯑꯩꯈꯣꯏꯒꯤ ꯄꯤꯄꯜꯅ ꯁꯨꯗ ꯌꯦꯡꯉꯛꯏꯕ ꯃꯤꯠꯌꯦꯡꯁꯦ, ꯑꯩ ꯑꯗꯨꯃꯥꯏꯅ ꯑꯍꯥꯟꯕꯒꯤ ꯔꯥꯎꯟꯗꯗꯤ ꯊꯝꯖꯔꯒꯦ꯫ ꯑꯣꯀꯦ, ꯌꯥꯝ ꯅꯨꯡꯉꯥꯏꯖꯩ꯫ ꯁꯨꯒꯤ ꯃꯇꯥꯡꯁꯦ ꯑꯩꯈꯣꯏꯅ ꯀꯔꯝꯕ ꯃꯇꯝꯗ ꯑꯩꯈꯣꯏ ꯀꯃꯥꯏꯅ ꯇꯧꯈꯤ ꯍꯥꯏꯕꯁꯦ ꯑꯩꯈꯣꯏ ꯃꯌꯥꯝꯅꯁꯨ ꯑꯗꯨꯝ ꯈꯪꯉꯕ ꯉꯥꯛꯇꯅꯤ꯫ ꯑꯩꯈꯣꯏ ꯑꯣꯖꯥꯅꯁꯨ ꯌꯥꯝ ꯐꯖꯅ ꯊꯝꯕꯤꯈ꯭ꯔꯦ꯫ 2025ꯇ ꯑꯍꯥꯟꯕꯗ ꯑꯩꯈꯣꯏꯒꯤ ꯑꯁꯥꯝ ꯔꯥꯏꯐꯜꯁ ꯑꯃꯗꯤ ꯀꯨꯀꯤ ꯃꯤꯂꯤꯇꯦꯟ ꯒ꯭ꯔꯨꯞꯁꯤꯡꯁꯤꯒꯤ ꯃꯔꯛꯇ ꯇꯧꯕꯅꯦ꯫ ꯑꯗꯨꯒ 2008ꯇ ꯑꯃꯨꯛ ꯑꯩꯈꯣꯏꯒꯤ ꯃꯅꯤꯄꯨꯔ ꯒꯚꯔꯟꯃꯦꯟ ꯌꯥꯎꯔꯀꯥꯟꯗ, ꯃꯇꯝꯗꯨꯒꯤ ꯒꯚꯔꯟꯃꯦꯟ ꯌꯥꯎꯔꯀꯥꯟꯗ ꯑꯩꯈꯣꯏꯒꯤ ꯇ꯭ꯔꯥꯏꯄꯥꯔꯇꯥꯏꯠ ꯇꯣꯛ ꯑꯣꯏꯅ ꯑꯩꯈꯣꯏ ꯑꯃꯨꯛ ꯇꯧꯈꯤꯕꯅꯦ꯫ ꯑꯩ ꯃꯊꯪꯁꯦ ꯗꯥ ꯚꯛ, ꯍꯧꯖꯤꯛꯀꯤ ꯑꯩꯈꯣꯏꯒꯤ ꯁꯨꯒꯤ ꯃꯇꯥꯡꯗꯕꯨ ꯍꯥꯏꯔꯣ, ꯑꯗꯨꯒ ꯊꯣꯛꯏꯕ ꯑꯩꯈꯣꯏꯒꯤ ꯃꯅꯤꯄꯨꯔꯒꯤ ꯑꯣꯟꯒꯣꯌꯤꯡ ꯀ꯭ꯔꯥꯏꯁꯤꯁꯇꯕꯨ ꯍꯥꯏꯔꯣ, ꯑꯩꯈꯣꯏꯒꯤ ꯂꯩꯔꯤꯕ ꯑꯩꯈꯣꯏꯒꯤ ꯍꯥꯟꯅ ꯂꯩꯔꯝꯕ ꯒꯚꯔꯟꯃꯦꯟ ꯑꯃꯗꯤ ꯍꯧꯖꯤꯛ ꯂꯩꯔꯤꯕ ꯒꯚꯔꯟꯃꯦꯟ ꯑꯅꯤꯁꯤꯒꯤ ꯃꯔꯛꯇ ꯍꯥꯏꯕ ꯇꯥꯔꯦ, ꯑꯩꯈꯣꯏꯒꯤ ꯀꯣꯡꯒ꯭ꯔꯦꯁꯅ ꯑꯃꯨꯛ ꯍꯥꯏ, ꯑꯩꯈꯣꯏꯒꯤ BJPꯅ ꯑꯩꯈꯣꯏꯒꯤ ꯉꯔꯥꯡꯒꯤ ꯄ꯭ꯔꯦꯁ ꯀꯟꯐꯔꯦꯟꯁꯇꯨꯗꯁꯨ ꯄꯟꯈ꯭ꯔꯦ, ꯑꯩꯈꯣꯏꯒꯤ BJPꯅ ꯃꯩꯁꯦ ꯆꯨꯁꯜꯂꯒ ꯑꯩꯈꯣꯏꯒꯤ ꯏꯔꯥꯡꯁꯦ ꯁꯨꯝ ꯆꯥꯎꯊꯣꯛꯅꯕ ꯍꯣꯠꯅꯕꯒꯤ ꯃꯇꯥꯡ ꯄꯟꯈꯤꯕ, ꯑꯩꯈꯣꯏꯒꯤ ꯁꯨ ꯒ꯭ꯔꯨꯞꯇ ꯁꯦꯜ ꯁꯨꯝ ꯄꯤꯁꯟꯕꯁꯤꯅ ꯏꯔꯥꯡꯁꯦ ꯆꯥꯎꯊꯣꯛꯍꯟꯅꯕ ꯍꯣꯠꯅꯔꯕ꯭ꯔꯥ ꯍꯥꯏꯕ ꯀꯣꯏꯁꯟ ꯑꯃꯁꯨ ꯍꯪꯈꯤꯕ꯫ ꯑꯦꯠ the ꯁꯦꯝ ꯇꯥꯏꯝ, BJPꯅꯁꯨ ꯑꯃꯨꯛ ꯑꯩꯈꯣꯏꯒꯤ ꯀꯣꯡꯒ꯭ꯔꯦꯁꯀꯤ ꯃꯇꯝꯗꯒꯤ ꯇꯧꯔꯝꯕ ꯊꯕꯛ ꯃꯌꯥꯝꯗꯨꯅ ꯉꯁꯤꯒꯤ ꯁꯤꯒꯨꯝꯕ ꯏꯔꯥꯡꯁꯦ ꯊꯣꯛꯍꯟꯕꯅꯤ, ꯑꯩꯈꯣꯏ ꯄ꯭ꯔꯖꯥ ꯃꯌꯥꯝꯁꯦ ꯋꯥꯕꯅꯤ ꯍꯥꯏꯕ ꯃꯃꯥꯡꯗ ꯑꯩꯈꯣꯏ ꯆꯤꯐ ꯃꯤꯅꯤꯁꯇꯔꯅ ꯐꯣꯡꯗꯣꯛꯈꯤꯕꯁꯨ ꯃꯌꯥꯝ ꯂꯩꯔꯦ꯫ ꯃꯇꯥꯡꯁꯤꯗ ꯑꯩꯈꯣꯏꯒꯤ ꯑꯅꯤꯁꯤꯒꯤ ꯃꯔꯛꯇ ꯑꯩꯈꯣꯏꯒꯤ ꯑꯃꯅꯕꯨ ꯑꯣꯏꯔ ꯇꯥꯔꯒꯁꯨ, ꯑꯃꯅꯕꯨ ꯑꯣꯏ ꯇꯥꯔꯒꯁꯨ ꯊꯣꯛꯏꯕ ꯀ꯭ꯂꯥꯁꯁꯦ ꯂꯩꯔꯤꯕ ꯃꯇꯝꯁꯤꯗ ꯊꯣꯛꯑꯕꯅꯤꯅ ꯑꯩꯈꯣꯏꯒꯤ ꯄꯨꯝꯅꯃꯛꯁꯦ ꯖꯣꯏꯟꯠꯂꯤ ꯑꯣꯏꯔꯀꯥꯟꯗ ꯑꯩꯈꯣꯏꯒꯤ ꯀ꯭ꯂꯥꯁꯁꯦ ꯂꯣꯏꯁꯤꯟꯅꯕ, ꯁꯣꯂꯨꯁꯟ ꯄꯨꯔꯛꯅꯕ, ꯅꯣꯔꯃꯦꯜꯁꯤꯗ ꯍꯟꯖꯤꯜꯂꯛꯅꯕ ꯍꯣꯠꯅꯕꯁꯦ ꯇꯉꯥꯏ ꯐꯗꯕ꯭ꯔꯥ ꯍꯥꯏꯕ ꯀꯣꯏꯁꯟꯗꯨꯅꯤ ꯍꯧꯖꯤꯛ ꯂꯥꯛꯏꯕꯁꯦ꯫ ꯑꯣꯖꯥ, ꯀꯃꯥꯏꯅ ꯊꯝꯕꯤꯅꯤꯡꯉꯤ? ꯃꯁꯤꯒꯤ ꯃꯇꯥꯡꯗ ꯑꯩꯅ ꯍꯥꯏꯖꯅꯤꯡꯕꯁꯦ, ꯍꯣꯏ, ꯑꯩꯈꯣꯏꯅ ꯁꯨꯒꯤ ꯃꯇꯥꯡꯗ ꯄꯩꯁꯥ ꯄꯤ ꯅꯠꯇ꯭ꯔꯒ ꯄꯤꯗꯦ ꯍꯥꯏꯗꯅ ꯅꯩꯅꯔꯛꯄ ꯃꯇꯝꯁꯤꯗ, ꯈꯨꯟꯅꯩꯅꯁꯦ ꯑꯩꯈꯣꯏꯅ ꯈꯤꯇꯪꯀꯣ, ꯑꯩꯈꯣꯏꯒꯤ ꯃꯤꯆꯝ ꯄ꯭ꯔꯖꯥꯒꯤ ꯁꯥꯏꯠꯇꯒꯤ ꯅꯩꯅꯍꯟꯅꯤꯡꯕ ꯄꯣꯠ ꯈꯔ ꯂꯩ꯫ ꯑꯩꯈꯣꯏꯅ ꯍꯥꯏꯖꯅꯤꯡꯕꯁꯤ ꯀꯩꯅꯣꯗ, ꯍꯧꯖꯤꯛ ꯁꯨꯗ ꯉꯁꯥꯏꯒꯤꯀꯣ, ꯑꯍꯥꯟꯕꯗ ꯂꯨꯄꯥ 3,000 ꯄꯤꯔꯝꯕꯗꯒꯤ 6,000 ꯄꯤꯈꯤꯕꯅꯤ꯫ ꯍꯧꯖꯤꯛ ꯐꯥꯎꯗ ꯃꯣꯏ ꯑꯍꯥꯟꯕ 2018ꯗ ꯋꯥꯔꯤ ꯁꯥꯕ ꯍꯧꯔꯛꯄ ꯃꯇꯝꯗ ꯃꯣꯏꯒꯤ ꯁꯨꯒꯤ ꯀꯦꯗꯔꯁꯤ ꯃꯣꯏ ꯀꯦꯝ 17ꯅꯤ ꯍꯥꯏ꯫ ꯁꯨꯒꯤ ꯀꯦꯗꯔꯁꯤ 1,122꯫ ꯍꯧꯖꯤꯛ ꯄꯨꯟꯅ 25 ꯁꯨꯔꯦ꯫ 1,059 ꯍꯦꯟꯒꯠꯂꯦ꯫ ꯑꯗꯨꯅ 2,191ꯁꯤ ꯂꯩꯌꯦꯕ꯫ ꯑꯗꯨ ꯑꯣꯏ ꯇꯥꯔꯗꯤ ꯊꯥ ꯑꯃꯒꯤ ꯄꯩꯁꯥꯁꯤ ꯀꯌꯥꯅꯣ ꯍꯥꯏꯕ ꯃꯇꯝꯗ ꯂꯨꯄꯥ ꯀꯔꯣꯔ 1ꯒ ꯂꯥꯈ 30ꯅꯦꯕ꯫ ꯑꯗꯨ ꯉꯔꯥꯡ ꯃꯣꯏꯅ ꯄꯤ ꯍꯥꯏꯔꯤꯕ ꯄꯩꯁꯥꯁꯦ ꯊꯥ 5ꯒꯤ ꯄꯩꯁꯥ ꯐꯥꯗꯦꯕꯀꯣ꯫ ꯁꯤꯃ꯫ ꯑꯗꯨ ꯑꯇꯣꯞꯄ ꯑꯃꯗ ꯃꯣꯏꯁꯦ ꯑꯩꯈꯣꯏꯒꯤ ꯑꯥꯙꯥꯔ ꯂꯤꯡ ꯇꯧꯒꯗꯕꯅꯤ ꯀꯣ, ꯗꯥꯏꯔꯦꯛ ꯀꯩꯅꯣ ꯇꯧꯒꯗꯕꯅꯤ ꯍꯥꯏꯗꯅ ꯃꯣꯏꯁꯤ ꯃꯃꯥꯡꯗ ꯂꯩꯈꯤꯕꯁꯤ ꯀꯩꯒꯤꯅꯣ ꯍꯥꯏꯕ ꯃꯇꯝꯗ ꯑꯩꯈꯣꯏꯒꯤ ꯁꯨꯒꯤ ꯂꯤꯗꯔꯁꯤꯡꯁꯤꯅ ꯊꯥꯗꯔꯤꯕ ꯄꯩꯁꯥꯁꯦ ꯃꯤꯁꯌꯨꯁ ꯇꯧꯔꯦ ꯍꯥꯏꯕꯒꯤ ꯄꯣꯠ ꯑꯃ ꯀꯣ, ꯑꯗꯒꯤ ꯍꯧꯖꯤꯛꯀꯤ ꯍꯥꯏꯔꯤꯕ ꯀꯟꯇ꯭ꯔꯣꯂꯔ ꯖꯦꯅꯔꯦꯜ ꯀꯩꯅꯣꯅꯀꯣ, ꯏꯟꯗꯤꯌꯥꯅ ꯄꯩꯁꯥ ꯈꯨꯄꯤꯁꯦ, ꯃꯁꯤ ꯑꯙꯥꯔꯗ ꯂꯤꯡ ꯇꯧꯗ꯭ꯔꯤ ꯀꯔꯤꯒꯤꯅꯣ ꯍꯥꯏꯅ ꯑꯗꯨꯒꯨꯝꯕ ꯄꯣꯠ ꯑꯃ, ꯃꯁꯤꯅ ꯃꯈꯣꯏꯒꯤ ꯍꯤꯁꯥꯞ ꯄꯥꯟꯅꯕꯒꯤ ꯑꯣꯏꯅ ꯆꯠꯆꯔꯁꯅꯨ꯫ ꯑꯗ ꯑꯩꯈꯣꯏꯅ ꯌꯥꯝꯅ ꯈꯪꯍꯟꯅꯤꯡꯕ, ꯑꯩꯈꯣꯏꯗ ꯌꯥꯝꯅ ꯍꯪꯍꯟꯅꯤꯡꯕꯁꯦ, ꯉꯁꯥꯏꯒꯤ ꯏꯁꯨꯁꯤꯀꯣ, ꯉꯁꯥꯏꯒꯤ ꯑꯩꯈꯣꯏꯒꯤ, ꯍꯣꯏ, ꯃꯔꯛꯇꯕꯨꯗꯤ ꯒꯣꯔꯃꯦꯟ ꯆꯦꯟꯖ ꯇꯧꯈ꯭ꯔꯦꯀꯣ꯫ ꯉꯁꯥꯏ ꯑꯃꯅ 2008ꯇꯒꯤ ꯇꯧꯔꯦ, ꯑꯗꯩ BJP government ꯂꯥꯛꯏꯁꯤ 2017ꯗꯒꯤ ꯂꯥꯛꯄꯅꯤ꯫ ꯆꯍꯤ 9 ꯑꯃꯗꯤ ꯀꯣꯡꯒ꯭ꯔꯦꯁ ꯒꯣꯔꯃꯦꯟꯅ ꯄꯥꯏꯔꯤꯉꯩꯒꯤ ꯃꯇꯝꯒꯤꯅꯦꯕ꯫ ꯃꯇꯝꯁꯤꯗ ꯂꯩꯕꯁꯤꯀꯣ, ꯀꯦꯗꯔꯁꯤ ꯃꯣꯏꯅ ꯍꯥꯏꯔꯤꯁꯦ ꯄꯩꯁꯥꯁꯦ ꯀꯃꯥꯏꯅ ꯄꯤꯒꯗꯒꯦ, ꯁ꯭ꯇꯥꯏꯄꯦꯟꯁꯦ ꯃꯣꯏ ꯂꯣꯏꯅꯃꯛꯇ ꯄꯤꯌꯨ ꯍꯥꯏꯕ ꯅꯠꯇꯦꯕ꯫ ꯏꯟꯁꯄꯦꯛꯁꯟ ꯆꯠꯄ ꯃꯇꯝꯗ ꯗꯤꯖꯤꯒꯅꯦꯇꯦꯗ ꯃꯣꯏꯒꯤ ꯀꯩꯅꯣ ꯒ꯭ꯔꯨꯞ ꯀꯦꯝꯁꯤꯡꯁꯤꯗ ꯂꯩꯔꯝꯕ ꯀꯦꯗꯔꯁꯤꯡꯁꯦ ꯑꯁꯤ ꯈꯛꯇꯪ ꯄꯤꯒꯗꯕꯅꯦ ꯍꯥꯏꯕꯅꯦꯕ꯫ ꯁꯤꯃꯀꯣ꯫ ꯍꯧꯖꯤꯛ ꯃꯤ 5000 ꯌꯥꯎꯔꯦ, 5000 ꯂꯣꯏꯅ ꯄꯤꯌꯨ ꯍꯥꯏꯕ ꯅꯠꯇꯦꯕ꯫ ꯑꯗ ꯑꯗꯨꯃꯥꯏꯅ ꯇꯧꯗꯅ ꯃꯁꯤꯒꯤ ꯄꯣꯠꯁꯤ ꯀꯔꯥꯏꯗ ꯌꯥꯎꯒꯦꯗ, ꯀꯦꯝꯁ ꯍꯥꯏꯅ ꯃꯣꯏꯒꯤꯀꯣ ꯄꯣꯏꯟ ꯅꯝꯕꯔ 3ꯒꯤ ꯑꯍꯥꯟꯕꯗꯁꯨ ꯑꯗꯨꯝ ꯌꯥꯎꯔꯦ꯫ The stipend shall be restricted to the numbers of cadres found present during inspection ꯍꯥꯏꯗꯅꯀꯣ꯫ Inspection ꯂꯥꯛꯄ ꯃꯇꯝꯗ ꯃꯤ ꯀꯌꯥꯝ ꯂꯩꯒꯦ ꯍꯥꯏꯕꯗꯨꯒꯤ ꯃꯇꯨꯡ ꯏꯟꯅ ꯍꯣꯠꯂꯒ ꯄꯤꯗꯣꯔꯤꯕꯅꯦꯕ꯫ ꯑꯗꯩ ꯑꯃꯨꯛ ꯑꯀꯣꯟꯕꯗ conduct of cadres during course of suspension of operation ꯍꯥꯏꯅ ꯅꯝꯕꯔ 5ꯀꯤ ꯔꯣꯃꯥꯟ ꯅꯝꯕꯔ 11ꯁꯤꯗ ꯑꯃꯨꯛꯀꯣ, reasonable amount as per government norms, ꯁꯤ ꯒꯣꯔꯃꯦꯟ ꯍꯥꯏꯕꯅꯤꯀꯣ, ꯁ꯭ꯇꯦꯠꯁꯨ ꯄꯟꯗꯦ, ꯁꯤ ꯌꯨꯅꯤꯌꯟꯁꯨ ꯄꯟꯗꯦꯀꯣ, ꯁꯤꯃ ꯑꯩꯈꯣꯏ ꯉꯥꯏꯍꯥꯛ ꯂꯩꯔ ꯅꯩꯅꯔꯁꯤ꯫ Would be paid by the government for maintenance of the cadres of the group who stay in the designated camp. On their part, the group and its cadres shall not as say ꯀꯣ, ꯍꯥꯏꯗꯤ ꯗꯦꯖꯤꯒꯅꯦꯇꯦꯗ ꯀꯦꯝꯞꯇ ꯂꯩꯕ ꯃꯤꯁꯤꯡꯗꯨꯒꯤ ꯄꯩꯁꯥ ꯄꯤꯌꯨ ꯍꯥꯏꯕꯅꯦꯕ꯫ ꯑꯗꯨ ꯑꯣꯏꯇꯥꯔꯒꯗꯤ ꯆꯍꯤ 9ꯒꯤ ꯔꯦꯀꯣꯔꯠꯁꯦ, ꯑꯗꯒꯤ ꯑꯇꯣꯞꯄ ꯑꯃꯨꯛ ꯑꯩ ꯍꯥꯏꯖꯒꯦꯀꯣ, ꯉꯁꯥꯏꯒꯤ ꯑꯩꯈꯣꯏꯒꯤ ꯃꯥꯒꯤ ꯀꯩꯅꯣꯁꯤ ꯍꯥꯟꯅꯀꯣ, ꯍꯥꯟꯅꯒꯤ ꯀꯦꯝꯞꯀꯤ ꯃꯇꯥꯡꯗ ꯔꯣꯃꯥꯟ ꯅꯝꯕꯔ 4ꯗ ꯂꯣꯀꯦꯁꯟ ꯑꯣꯐ ꯀꯦꯝꯞꯁꯤꯀꯣ, had already been decided and the number will be fixed at five. Five ꯂꯩꯅꯦꯅ ꯍꯥꯟꯅ ꯐꯤꯛꯁ ꯇꯧꯈ꯭ꯔꯦꯕ꯫ ꯐꯤꯛꯁ ꯇꯧꯈꯤ ꯇꯥꯔꯒꯗꯤ ꯁꯤꯃ ꯀꯣ, ꯑꯩꯈꯣꯏꯅ ꯌꯥꯝ ꯍꯪꯍꯟꯅꯤꯡꯕꯁꯦ, ꯑꯩꯈꯣꯏꯒꯤ ꯃꯇꯝꯗ ꯀꯦꯝꯞ ꯑꯁꯨꯛ ꯈꯛꯇꯪ ꯂꯩꯔꯝꯕꯅꯤ, ꯑꯩꯈꯣꯏ ꯆꯍꯤ 9 ꯇꯧꯔꯝꯃꯅꯤ ꯀꯣ, ꯑꯗꯨꯒꯤ ꯃꯇꯝꯗ ꯀꯩꯗꯧꯕꯩ ꯍꯦꯟꯒꯠꯂꯤꯅꯣ? ꯀꯃꯥꯏꯅ ꯍꯦꯟꯒꯠꯂꯤꯅꯣ? ꯃꯔꯝꯗꯤ ꯀꯩꯅꯣꯗ, ꯃꯁꯤ ꯌꯥꯝ ꯍꯦꯟꯒꯠꯄꯁꯤ ꯌꯥꯝ ꯂꯨꯕ ꯑꯃ ꯂꯩꯌꯦꯕ꯫ ꯃꯔꯝꯗꯤ ꯀꯩꯅꯣꯗ, ꯉꯁꯥꯏꯒꯤꯀꯣ, 5ꯀꯤ 3ꯗ ꯌꯥꯎꯔꯤꯕ, "The UG group shall not carry out fresh recruitment of cadres" ꯍꯥꯏꯔꯤꯕ꯫ ꯑꯗꯨ ꯑꯣꯏꯇꯥꯔꯒꯗꯤ, ꯀꯦꯗꯔꯁꯤ ꯀꯃꯥꯏꯅ ꯍꯦꯟꯒꯠꯂꯤꯅꯣ? ꯀꯦꯗꯔ ꯍꯦꯟꯒꯠꯄ ꯌꯥꯗꯦ, ꯑꯩꯈꯣꯏꯒꯤ ꯃꯇꯝꯗ ꯁꯤ ꯂꯩꯔꯝꯕꯅꯤ꯫ ꯑꯗꯒꯤ ꯃꯁꯤ ꯌꯥꯝ ꯂꯥꯏꯅ ꯈꯪꯉꯤꯗꯤ ꯀꯩꯒꯤꯅꯣꯗ, ꯉꯁꯥꯏꯒꯤ 3ꯒꯤ 7ꯗ ꯌꯥꯎꯔꯤꯕ, "A complete list of cadre has been provided to the state police with the name and date of birth along with the latest photograph, fresh ID card will be issued by CID SB Manipur" ꯍꯥꯏꯅ ꯁꯤ ꯌꯥꯎꯔꯤꯕꯀꯣ꯫ ꯑꯗꯩ ꯑꯃꯨꯛ ꯑꯇꯣꯞꯄꯗ ꯑꯃꯨꯛ ꯉꯁꯥꯏꯒꯤ ꯑꯃꯨꯛ ꯀꯩꯅꯣꯁꯤꯗ 5ꯀꯤ 1ꯗ ꯑꯃꯨꯛ ꯌꯥꯎꯔꯤꯕ, "The list of cadres with all details shall be resubmitted to the CID SB Manipur by 31st August 2011" ꯍꯥꯏꯅ꯫ ꯑꯗꯨꯅꯗꯤ ꯑꯩꯅ ꯍꯪꯍꯟꯅꯤꯡꯕꯁꯦ, ꯑꯩꯈꯣꯏ ꯀꯪꯒ꯭ꯔꯦꯁꯅ ꯄꯥꯜꯂꯤꯉꯩꯗ ꯑꯩꯈꯣꯏ ꯅꯝꯕꯔꯁꯤ ꯃꯦꯟꯇꯦꯟ ꯇꯧꯔꯝꯕꯅꯤ ꯀꯣ꯫ ꯀꯩꯅꯣꯁꯦ, ꯀꯦꯝꯁꯦ ꯁꯤ ꯈꯛꯇꯪ ꯂꯩꯕꯅꯤ꯫ ꯀꯔꯤ ꯀꯃꯥꯏꯅ ꯍꯦꯟꯒꯠꯂꯤꯅꯣ? ꯑꯗꯒꯤ ꯄꯩꯁꯥ ꯈꯨꯄꯤꯁꯤꯅ ꯀꯃꯥꯏꯅ ꯇꯧꯔꯤꯅꯣ? ꯅꯠꯇ꯭ꯔꯥ? ꯑꯗ ꯌꯥꯝ ꯁꯝꯅ ꯍꯥꯏꯔꯒꯗꯤ ꯉꯁꯥꯏꯒꯤ ꯑꯩꯈꯣꯏꯒꯤ ꯀꯔꯣꯔꯗ ꯄꯤꯈꯠꯂꯛꯏꯁꯤꯗꯤ ꯍꯦꯛꯇ ꯉꯁꯥꯏꯒꯤ ꯃꯥꯒꯤ ꯀꯦꯗꯔꯁꯤ 2181 ꯍꯥꯏꯕ ꯋꯥꯅꯤ, ꯂꯣꯏꯅꯃꯛꯁꯦ ꯃꯥ ꯀꯦꯝꯇ ꯂꯩꯕ꯭ꯔꯥꯕ? ꯌꯥꯝ ꯆꯦꯛ ꯇꯧꯒꯗꯕꯅꯦꯕꯀꯣ꯫ ꯑꯗꯨꯅꯗꯤ ꯇꯁꯦꯡꯅ ꯆꯞꯀꯦꯅ ꯆꯠꯄꯤꯔꯒꯗꯤ ꯏꯟ ꯗꯤꯇꯦꯜꯁꯇ ꯑꯩꯈꯣꯏꯒꯤ ꯃꯇꯝꯗ ꯁꯤ ꯂꯩꯔꯝꯕꯅꯤ, ꯅꯣꯏꯒꯤ ꯃꯇꯝꯗ ꯁꯤ ꯇꯧꯍꯜꯂꯤ ꯀꯔꯤꯒꯤꯅꯣ? ꯁꯤ ꯇꯧꯕ ꯌꯥꯔꯣꯏ, ꯅꯠꯇ꯭ꯔꯥ? ꯑꯗꯨ ꯀꯔꯤꯒꯤꯗꯃꯛꯇ ꯍꯧꯖꯤꯛ ꯑꯙꯥꯔꯗ ꯂꯤꯡ ꯇꯧꯕ ꯍꯥꯏꯁꯤ ꯌꯥꯝ ꯂꯨꯕ ꯑꯃ ꯂꯩꯌꯦꯕ꯫ ꯃꯔꯝꯗꯤ ꯀꯩꯅꯣꯗ ꯃꯣꯏꯁꯦ ꯑꯅꯝꯕꯅ ꯏꯃꯤꯒ꯭ꯔꯦꯟ ꯍꯥꯏꯁꯤ ꯂꯩꯔꯦꯀꯣ꯫ ꯑꯙꯥꯔ ꯀꯃꯥꯏꯅ ꯁꯥꯗꯣꯔꯤꯅꯣ? ꯑꯗꯨꯅꯗꯤ ꯉꯁꯥꯏꯒꯤ ꯍꯧꯖꯤꯛꯀꯤ ꯉꯔꯥꯡ ꯍꯪꯕ ꯃꯇꯝꯗꯨꯗ ꯑꯗꯨꯗꯒꯤ ꯍꯦꯟꯅ ꯑꯩꯈꯣꯏꯅ ꯍꯪꯍꯟꯖꯅꯤꯡꯉꯦꯕꯀꯣ꯫ ꯑꯗꯨꯒ ꯑꯇꯣꯞꯄ ꯑꯃ, ꯉꯁꯥꯏ ꯃꯣꯏꯅ ꯀꯩꯅꯣꯗ ꯑꯦꯁꯦꯝꯕ꯭ꯂꯤꯗ ꯋꯥꯍꯪ ꯑꯃ ꯈꯨꯝꯈ꯭ꯔꯦꯀꯣ, ꯍꯧꯖꯤꯛ ꯑꯇꯣꯞꯄ ꯑꯃ ꯊꯣꯛꯂꯛꯄ ꯎꯔꯤꯀꯣ꯫ ꯑꯗꯨ ꯑꯣꯏꯇꯥꯔꯒꯗꯤ ꯀꯩꯅꯣ ꯃꯐꯝ ꯆꯥꯕꯗꯀꯣ, ꯃꯣꯏ ꯑꯥꯗ ꯀꯩꯅꯣꯗ ꯑꯦꯁꯦꯝꯕ꯭ꯂꯤꯗ ꯑꯣꯏꯗꯕ ꯉꯥꯡꯕꯒꯤꯔ ꯑꯃꯒꯤꯔ ꯃꯣꯏ ꯀꯩꯅꯣꯗꯣ ꯑꯗꯨ ꯑꯦꯛꯁꯟꯗꯣ ꯂꯧꯈꯠꯍꯟꯅꯤꯡꯉꯦꯕꯀꯣ꯫ ꯑꯗꯨꯅ ꯇꯁꯦꯡꯅ ꯍꯥꯏꯇꯥꯔꯒꯗꯤ ꯍꯧꯖꯤꯛꯀꯤ ꯂꯩꯔꯤꯕ ꯄꯣꯠꯁꯦ ꯑꯩꯈꯣꯏꯒꯤ ꯁꯨꯗ ꯄꯩꯁꯥ ꯌꯥꯝ ꯊꯥꯗꯈ꯭ꯔꯦ ꯊꯥꯗꯗ꯭ꯔꯦ ꯍꯥꯏꯕ ꯄꯣꯠꯇꯨ ꯅꯠꯇꯦꯕ, ꯁꯨꯁꯦ ꯃꯤꯁꯌꯨꯁ ꯇꯧꯔꯦ ꯍꯥꯏꯕꯗꯣ꯫ ꯑꯗꯨꯒꯤꯅ ꯁꯨꯁꯦ ꯃꯤꯁꯌꯨꯁ ꯇꯧꯕ ꯌꯥꯗꯅꯕꯗꯨꯅꯦꯕ ꯑꯩꯈꯣꯏꯅ ꯄꯥꯝꯖꯔꯤꯁꯤꯅ꯫ ꯑꯗꯩ ꯑꯇꯣꯞꯄ ꯑꯃꯅ ꯑꯩ ꯀꯩꯅꯣꯝ ꯍꯪꯖꯒꯦꯕꯀꯣ, ꯃꯣꯏ ꯅꯣꯡꯃꯩ ꯀꯌꯥ ꯂꯩꯒꯦꯁꯦ ꯌꯥꯝ ꯂꯥꯏꯌꯦꯕ꯫ ꯃꯔꯝꯗꯤ ꯀꯩꯅꯣꯗ ꯅꯝꯕꯔ 4ꯗ ꯋꯤꯄꯟꯁ ꯍꯥꯏꯅ ꯑꯃ ꯌꯥꯎꯔꯤꯕ꯫ "All weapons will be held within the camp central armory in a double locking system and a record of same will be made available to the police and maintained at the armory" ꯍꯥꯏꯕꯅꯦꯕ꯫ ꯑꯗꯨ ꯑꯣꯏꯇꯥꯔꯒꯗꯤ ꯀꯣꯡꯒ꯭ꯔꯦꯁꯅ ꯑꯩꯈꯣꯏ ꯃꯌꯥꯝ 2017ꯗ ꯅꯈꯣꯏꯗ ꯈꯨꯠꯁꯤꯟꯅꯈꯤꯕ ꯃꯇꯝꯗꯣ, ꯑꯗꯨꯒꯤ ꯃꯃꯥꯡꯗ ꯀꯣ, ꯔꯦꯀꯣꯔꯠ ꯁꯨꯃꯥꯏꯅ ꯂꯩꯕꯅꯤ, ꯅꯣꯡꯃꯩꯁꯦ ꯁꯨꯃꯥꯏꯅ ꯂꯩꯕꯅꯤ, ꯑꯥꯔꯃꯔꯤꯗ ꯊꯝꯕꯅꯤ, ꯍꯧꯖꯤꯛ ꯃꯄꯥꯟꯗ ꯊꯣꯛꯂꯛꯏꯁꯦ ꯀꯔꯤꯒꯤꯅꯣ? ꯅꯣꯏ ꯀꯩꯗꯧꯔꯤ? ꯅꯠꯇ꯭ꯔꯥ? BJPꯅ ꯄꯥꯝꯕꯁꯦ 17ꯗꯩ ꯄꯥꯜꯂꯒꯗꯤ ꯍꯧꯖꯤꯛ 2025 ꯆꯪꯁꯤꯜꯂꯛꯑꯦ ꯅꯠꯇ꯭ꯔꯥ? ꯃꯣꯏꯁꯨ ꯍꯧꯖꯤꯛ ꯆꯍꯤ 8 ꯅꯠꯇ꯭ꯔꯥ? ꯆꯍꯤ 8ꯁꯦ ꯁꯨꯖꯜꯂꯛꯑꯕꯅꯦꯕ꯫ ꯆꯍꯤ 8 ꯁꯨꯖꯜꯂꯛꯄ ꯃꯇꯝꯁꯤꯗ ꯀꯔꯤꯒꯤꯅꯣ ꯅꯣꯡꯃꯩ ꯃꯄꯥꯟꯗ ꯊꯣꯛꯂꯛꯄ ꯎꯔꯤꯁꯦ? ꯑꯗꯨ ꯅꯣꯡꯃꯩ ꯃꯄꯥꯟꯁꯦ ꯊꯣꯛꯂꯛ ꯇꯥꯔꯒꯗꯤ ꯍꯧꯖꯤꯛ ꯀꯩꯅꯣꯁꯤ ꯉꯁꯥꯏꯒꯤ ꯚꯥꯏꯑꯣꯂꯦꯁꯟꯁꯦ ꯒ꯭ꯔꯥꯎꯟ ꯔꯨꯜ ꯂꯩ ꯇꯥꯔꯒꯗꯤꯀꯣ, ꯉꯁꯥꯏꯒꯤ ꯑꯩꯈꯣꯏꯒꯤꯀꯣ, ꯀꯩꯅꯣꯁꯤꯗ ꯑꯩꯈꯣꯏꯒꯤ ꯃꯌꯥꯝ ꯑꯃ ꯑꯦꯛꯁꯟ ꯆꯠꯊꯕ ꯌꯥꯏꯕꯀꯣ꯫ ꯅꯝꯕꯔ 7ꯗ, 5ꯀꯤ 8ꯇ ꯌꯥꯎꯔꯤꯕ, "The group shall not exchange" ꯁꯤ ꯍꯥꯏꯔꯤꯀꯣ, "This will invite appropriate action by the" ꯀꯣ, ꯁꯤꯗꯤ ꯍꯥꯏꯁꯦ, "The group shall not extend any support or assistance nor have any nexus with other militant groups or abet the formation of any new faction which is armed by such group. This will invite appropriate action by the security forces, including use of force against the group" ꯍꯥꯏꯗꯅꯀꯣ꯫ ꯁꯨꯃꯥꯏꯅ ꯇꯧꯅ ꯃꯣꯏꯒꯤ ꯃꯊꯛꯇꯕꯨ ꯈꯨꯠ ꯊꯥꯕ ꯌꯥꯔꯤꯕꯅꯦꯕ꯫ ꯑꯗꯨ ꯑꯣꯏꯇꯥꯔꯒꯗꯤ ꯃꯁꯤꯡ ꯍꯦꯟꯒꯠꯂꯛꯏꯕ, ꯒ꯭ꯔꯨꯞ ꯍꯦꯟꯒꯠꯂꯛꯏꯁꯦ ꯃꯁꯤ ꯀꯩꯅꯣꯅ, ꯒ꯭ꯔꯥꯎꯟ ꯔꯨꯜꯅ ꯁꯨꯡꯌꯥ ꯌꯥꯕ ꯅꯠꯇꯦꯕ꯫ ꯑꯗꯨꯒ ꯍꯥꯟꯅ ꯀꯪꯒ꯭ꯔꯦꯁꯅ ꯇꯧꯖꯔꯝꯕ ꯃꯇꯝꯗ ꯃꯉꯥ ꯈꯛꯇꯅꯤ ꯂꯩꯔꯝꯕ, ꯃꯉꯥꯗ ꯍꯦꯟꯒꯠꯂꯤꯁꯤ ꯀꯩꯒꯤꯅꯣ? ꯅꯠꯇ꯭ꯔꯥ? ꯍꯦꯟꯒꯠꯂꯛꯄ ꯇꯥꯔꯒꯗꯤ ꯀꯔꯤꯃꯛꯇ ꯌꯥꯍꯜꯂꯤꯅꯣ? ꯃꯗꯨꯗꯤ ꯇꯁꯦꯡꯅ ꯍꯥꯏꯇꯥꯔꯒꯗꯤ ꯒ꯭ꯔꯥꯎꯟ ꯔꯨꯜ ꯊꯨꯒꯥꯏꯕꯅꯦꯕ꯫ ꯑꯗꯨꯅ ꯑꯗꯨꯗꯒꯤ ꯑꯦꯛꯁꯟꯁꯤ ꯂꯧꯗ꯭ꯔꯤ ꯀꯔꯤꯒꯤꯅꯣ ꯍꯥꯏꯗꯅ ꯑꯗꯨꯃꯥꯏꯅ ꯇꯧꯗꯅ ꯉꯁꯥꯏꯒꯤꯀꯣ ꯃꯊꯪ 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 ꯇꯧꯕ ꯃꯇꯝꯁꯤꯗ ꯑꯗꯨꯗꯩꯗꯤ ꯇꯁꯦꯡꯅ ꯁꯣꯏꯔꯤꯁꯦ ꯀꯅꯥꯅꯣ? ꯅꯠꯇ꯭ꯔꯥ? ꯁꯦꯟꯇ꯭ꯔꯦꯜ ꯒꯣꯔꯃꯦꯟꯅ ꯁꯣꯏꯔꯤꯕ꯭ꯔꯥ? ꯍꯦꯟꯒꯠꯂꯛꯄ ꯃꯇꯝꯗ ꯑꯩꯈꯣꯏ ꯁ꯭ꯇꯦꯠꯅꯗꯤ ꯁꯨꯃꯥꯏꯅ ꯆꯦꯛꯏꯕꯅꯤ ꯌꯥꯗꯦ꯫ ꯍꯥꯏꯗꯤ ꯃꯔꯝꯗꯤ ꯁꯤꯗꯤ ꯑꯩꯈꯣꯏꯒꯤ, ꯁꯤꯗꯗꯤ ꯄꯥꯔꯇꯤ ꯋꯥꯏꯁ ꯂꯥꯛꯑꯔꯣꯏꯕ꯫ ꯁꯤꯗꯤ ꯒꯣꯔꯃꯦꯟꯒꯤ ꯑꯣꯏꯅ ꯆꯠꯈ꯭ꯔꯅꯤ, ꯑꯔꯣꯟ ꯑꯊꯨꯞꯀꯤ ꯄꯣꯠ ꯑꯃ ꯂꯥꯛꯑꯅꯤ, ꯑꯩꯈꯣꯏꯅ ꯌꯦꯡꯁꯤꯜꯂꯨꯕ ꯌꯥꯗꯕ ꯄꯣꯠꯁꯨ ꯈꯔꯁꯨ ꯌꯥꯎꯔꯅꯤ꯫ ꯑꯗꯨꯕꯨ ꯑꯦꯄ꯭ꯔꯣꯄ꯭ꯔꯤꯌꯦꯠ ꯗꯔꯀꯥꯔ ꯁꯥꯕ ꯃꯇꯝꯗꯗꯤ ꯃꯣꯏ ꯃꯁꯤ ꯊꯣꯛꯂꯛꯀꯅꯦꯕꯀꯣ꯫ ꯑꯗꯨꯅ ꯉꯁꯥꯏꯒꯤ ꯍꯧꯖꯤꯛꯀꯤ ꯄꯩꯁꯥꯗꯨ ꯀꯌꯥꯅ ꯄꯤꯈ꯭ꯔꯦ, ꯑꯗꯨ ꯇꯧꯈ꯭ꯔꯦ ꯀꯥꯏꯗꯣ ꯂꯣꯏ ꯈꯪꯉꯛꯏꯁꯤꯅꯦꯕ, ꯅꯠꯇ꯭ꯔꯥ? ꯑꯗꯨꯃꯥꯏꯅ ꯇꯧꯗꯅ ꯑꯩꯈꯣꯏꯅ ꯌꯥꯝ ꯀꯟꯅ ꯍꯪꯍꯟꯖꯅꯤꯡꯕꯗꯤ ꯁꯨꯃꯥꯏꯅ, ꯑꯗꯨ ꯑꯗꯥ, ꯑꯗꯩ ꯃꯣꯏ ꯄꯩꯁꯥ ꯄꯤ, ꯇꯁꯦꯡꯅ ꯍꯥꯏꯇꯥꯔꯒꯗꯤ, ꯑꯃꯔꯣꯝꯗ ꯍꯥꯏꯇꯥꯔꯒꯗꯤ, ꯖꯦꯜꯗ ꯊꯝꯕꯕꯨ ꯑꯆꯥꯄꯣꯠ ꯄꯤꯖꯔꯤꯁꯤꯗꯤ꯫ ꯖꯦꯜꯗ ꯍꯤꯟꯖꯥꯡ ꯍꯥꯎꯈ꯭ꯔ ꯄꯣꯠꯅꯤ ꯀꯩꯅꯣ꯫ ꯑꯩꯈꯣꯏ ꯌꯨꯝꯗ ꯆꯥꯕ ꯐꯪꯗꯕ ꯃꯌꯥꯝ ꯑꯃ ꯖꯦꯜꯗ ꯂꯩꯔꯤꯅꯦ꯫ ꯑꯗꯨꯅ ꯇꯁꯦꯡꯅ ꯃꯈꯣꯏ ꯋꯥꯔꯤ ꯁꯥꯟꯅꯩ ꯍꯥꯏꯕꯅꯤꯅ, ꯉꯁꯥꯏꯒꯤꯀꯣ, ꯑꯩꯈꯣꯏꯒꯤ ꯃꯣꯏꯗ ꯄꯤꯔꯤꯕ ꯄꯩꯁꯥꯁꯤ ꯌꯦꯡꯉꯨ ꯇꯥꯔꯒꯗꯤ ꯀꯦꯗꯔ ꯃꯁꯤꯡꯒ ꯌꯦꯡꯉꯒꯗꯤꯀꯣ, ꯌꯥꯝ ꯌꯥꯝꯃꯦ ꯍꯥꯏꯕꯗꯤ ꯌꯥꯗꯦ꯫ ꯍꯥꯟꯅ 27 ꯀꯔꯣꯔꯁ ꯄꯤꯈꯤꯕꯒꯤ ꯃꯇꯥꯡ ꯑꯃꯁꯨ ꯂꯩꯔꯦꯀꯣ꯫ ꯑꯗꯨꯒ ꯇꯁꯦꯡꯅ ꯍꯥꯏꯇꯥꯔꯒꯗꯤ ꯃꯁꯤꯒꯤ ꯄꯣꯠꯇꯨꯗꯤ ꯑꯩꯗꯤ ꯌꯥꯝ ꯀꯟꯅ ꯉꯥꯡꯍꯟꯅꯤꯡꯗꯦ꯫ ꯍꯥꯏꯕꯗꯤ ꯀꯩꯒꯤꯅꯣꯗ, ꯑꯗꯨ ꯑꯣꯏꯇꯥꯔꯒꯗꯤ ꯃꯕꯥꯅꯤꯃꯛꯁꯦ ꯑꯗꯨꯝ ꯏꯇꯩꯗ ꯑꯗꯨꯝ ꯇꯩꯅꯅꯦꯕ꯫ ꯑꯗꯩ ꯑꯃꯁꯨ ꯑꯗꯨꯝ ꯈꯨꯝꯃꯛꯀꯅꯤ, ꯅꯣꯏ ꯃꯇꯝꯗ ꯑꯩꯅ ꯍꯥꯏꯔꯛꯀꯅꯤ, ꯑꯃꯁꯨ ꯅꯣꯏꯅ ꯐꯖꯅ ꯇꯧꯗꯦ ꯍꯥꯏꯔꯛꯀꯅꯤ꯫ ꯑꯗꯨꯒꯤ ꯄꯣꯠꯇꯨꯅ ꯃꯕꯥꯅꯤꯒꯤ ꯑꯣꯏꯖꯔꯒ ꯑꯩꯈꯣꯏꯒꯤ ꯄ꯭ꯔꯖꯥꯒꯤ ꯑꯣꯏꯅꯗꯤ ꯑꯩꯈꯣꯏꯅ ꯌꯥꯝ ꯈꯪꯍꯟꯅꯤꯡꯕꯁꯦ, ꯏꯁꯨꯒꯤ ꯒ꯭ꯔꯥꯎꯟ ꯔꯨꯜ ꯑꯁꯨꯛ ꯆꯦꯛꯁꯤꯟꯕ ꯂꯩꯅ ꯂꯩꯅꯀꯣ, ꯃꯈꯣꯏꯒꯤ ꯃꯇꯝꯗ ꯔꯦꯀꯣꯔꯠ ꯑꯁꯨꯛ ꯌꯥꯝ ꯇꯧꯅ ꯇꯧꯅ ꯀꯔꯤꯒꯤꯗꯃꯛꯇ ꯂꯤꯁꯥꯡꯁꯤꯡꯅꯁꯨ ꯃꯊꯪ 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 ꯍꯦꯟꯒꯠꯂꯛꯂꯤꯁꯤ ꯀꯔꯤꯒꯤꯅꯣ? ꯑꯦꯛꯁꯟ ꯂꯧꯈꯤꯗ꯭ꯔꯤꯁꯤ ꯀꯔꯤꯒꯤꯅꯣ? ꯅꯠꯇ꯭ꯔꯥ? ꯑꯗꯒꯤ ꯑꯇꯣꯞꯄ ꯑꯃꯅ ꯍꯧꯖꯤꯛꯀꯤꯃꯛꯇ ꯃꯣꯏ ꯑꯗꯨꯝ ꯍꯪꯕ ꯌꯥꯕ, ꯑꯩꯈꯣꯏ ꯁ꯭ꯇꯦꯠ ꯒꯣꯔꯃꯦꯟꯒꯤ ꯑꯣꯏꯅꯗꯤ ꯁꯨꯃꯥꯏꯅ ꯍꯥꯏꯈ꯭ꯔꯦ, ꯑꯗꯣ ꯍꯧꯖꯤꯛ ꯀꯩꯅꯣ ꯄꯩꯁꯥꯁꯦ ꯁꯦꯟꯇ꯭ꯔꯦꯜ ꯒꯣꯔꯃꯦꯟꯅ ꯊꯥꯗꯔꯤꯕ ꯄꯩꯁꯥꯔꯥ, ꯅꯠꯇ꯭ꯔꯥ? ꯅꯠꯇ꯭ꯔꯒ ꯁ꯭ꯇꯦꯠꯀꯤ ꯑꯦꯛꯁꯆꯦꯀꯔꯗꯒꯤ ꯆꯠꯂꯤꯕ꯭ꯔꯥ? ꯅꯠꯇ꯭ꯔꯥ? ꯑꯦꯛꯁꯆꯦꯀꯔꯗꯒꯤ ꯆꯠꯂꯒꯅ ꯀꯃꯥꯏꯅ ꯆꯠꯂꯤꯅꯣ? ꯄꯩꯁꯥꯁꯤ ꯊꯩꯗꯣꯛꯏꯕ꯭ꯔꯥ, ꯅꯠꯇ꯭ꯔꯒ ꯇꯁꯦꯡꯅ ꯀꯩꯅꯣ ꯇꯧꯔꯤꯕ꯭ꯔꯥ? ꯑꯗꯒꯤ ꯅꯍꯥꯟ ꯃꯣꯏꯅ ꯄꯤꯔꯤꯁꯦ ꯍꯥꯟꯅꯒꯤ ꯄꯤꯗꯕ ꯑꯣꯏꯇꯥꯔꯒ, ꯑꯗꯣ ꯍꯥꯟꯅꯒꯤ ꯄꯤꯗꯕ ꯑꯣꯏꯇꯥꯔꯒꯗꯤ ꯀꯔꯤꯒꯤꯗꯃꯛꯇ ꯄꯤꯗ꯭ꯔꯤꯅꯣ? ꯊꯥ ꯈꯨꯗꯤꯡꯒꯤ ꯁꯣꯏꯗꯅꯕ ꯄꯤꯕꯤꯔꯗꯤ ꯐꯩ, ꯄꯤꯗ ꯇꯥꯔꯒꯗꯤ ꯅꯥꯀꯟꯗ ꯂꯩꯕ ꯃꯤꯗꯒꯤ ꯄꯩꯁꯥ ꯈꯥꯏꯔꯛꯄ ꯍꯥꯏꯁꯦ ꯍꯧꯅ ꯁꯥꯅꯦꯕ꯫ ꯃꯔꯝꯗꯤ ꯀꯩꯅꯣꯗ ꯃꯣꯏ ꯌꯦꯟ ꯂꯣꯏꯔꯁꯨ, ꯁꯟ ꯂꯣꯏꯔꯁꯨ ꯁꯖꯤꯛ ꯄꯤꯖꯗ ꯌꯥꯄꯣꯟꯇꯦ, ꯌꯦꯟꯒꯤ ꯃꯆꯤꯟꯖꯥꯛ ꯍꯨꯟꯗ ꯌꯥꯄꯣꯟꯇꯦ꯫ ꯑꯗꯨꯃꯥꯏꯅ ꯇꯧꯗꯅ ꯃꯣꯏꯅ ꯀꯦꯝꯞꯇ ꯂꯩ ꯂꯩꯍꯜꯂꯒ ꯃꯇꯝ ꯆꯥꯅ ꯆꯥꯅ, ꯇꯁꯦꯡꯅ ꯍꯥꯏꯇꯥꯔꯒꯗꯤ ꯃꯁꯦ ꯊꯥ ꯊꯥ ꯈꯨꯗꯤꯡꯒꯤ ꯄꯤꯌꯨ ꯍꯥꯏꯕꯅꯦꯕ꯫ ꯑꯗꯨꯃꯥꯏꯅ ꯆꯣꯝꯂꯞ ꯆꯣꯝꯂꯞ ꯄꯤꯕꯗꯨꯗꯤ ꯃꯣꯏꯅ ꯁꯤ ꯄꯤꯔꯤꯁꯦ ꯌꯥꯝꯗ꯭ꯔꯕꯗ ꯊꯥ 5ꯒꯤ ꯄꯩꯁꯥꯗꯤ ꯑꯣꯏꯗꯣꯏꯅꯦꯕꯀꯣ꯫ ꯑꯗꯨ ꯑꯣꯏꯇꯥꯔꯒꯗꯤ ꯊꯥ 5ꯁꯦ ꯃꯣꯏ ꯀꯩ ꯆꯥꯔꯝꯒꯅꯤ? ꯑꯗꯨꯅꯗꯤ ꯑꯩꯈꯣꯏꯒꯤ ꯄ꯭ꯔꯖꯥꯗꯒꯤ ꯇꯦꯛꯁ ꯈꯣꯝꯃꯤꯁꯤꯅꯦꯕ꯫ ꯑꯗꯨꯅ ꯁꯤꯒꯤ ꯄꯣꯠꯁꯤ ꯃꯌꯥꯝꯁꯤ ꯂꯩꯕꯅꯤꯅ ꯑꯩꯗꯤ ꯃꯁꯤꯒꯤ ꯄꯣꯠꯁꯤꯗ, ꯁꯨꯒꯤ ꯃꯇꯥꯡꯁꯤꯗ ꯌꯥꯝ ꯀꯟꯅꯀꯣ ꯍꯟꯗꯛꯀꯤ ꯇꯧꯔꯤꯉꯩꯁꯤꯗ ꯈꯨꯗꯣꯡꯆꯥꯕ ꯂꯧꯔꯒ ꯍꯧꯖꯤꯛ ꯑꯩꯈꯣꯏꯒꯤ ꯑꯣꯄꯣꯖꯤꯁꯟꯗ ꯂꯩꯕꯤꯔꯤꯕ ꯀꯥꯡꯕꯨꯁꯤꯅ ꯌꯥꯝ ꯀꯟꯅ ꯇꯛꯈꯠꯍꯟꯅꯤꯡꯉꯤ꯫ ꯑꯗꯨꯒ ꯃꯈꯣꯏꯅ ꯆꯍꯤ 9ꯗ ꯄꯥꯜꯂꯝꯕꯒꯤ, ꯃꯣꯏꯒꯤ ꯅꯠꯇꯦ, ꯄꯥꯟꯕ ꯅꯠꯇꯦ, ꯆꯍꯤ 9ꯁꯤ ꯃꯣꯏ ꯊꯦꯡꯅꯔꯒ ꯂꯥꯛꯑꯕꯅꯦꯕ ꯁꯨꯁꯦ꯫ ꯑꯗ ꯃꯣꯏꯗ ꯂꯩꯔꯤꯕ ꯔꯦꯀꯣꯔꯠꯇꯤ ꯑꯩꯈꯣꯏꯗꯤ ꯁꯨꯃꯥꯏꯅ ꯂꯩꯈꯤꯕꯅꯤ, ꯅꯣꯏꯅ ꯁꯨꯃꯥꯏꯅ ꯇꯧꯔꯤꯁꯤ ꯀꯔꯤꯒꯤꯅꯣ? ꯂꯣꯏꯅꯃꯛ ꯄꯩꯁꯥꯁꯤ ꯄꯤꯌꯨ ꯍꯥꯏꯕ ꯅꯠꯇꯦ꯫ ꯀꯩꯅꯣꯗ ꯀꯦꯝꯞꯇ ꯂꯩꯕ ꯈꯛꯇꯪ ꯄꯤꯌꯨ ꯍꯥꯏꯕꯅꯤ꯫ ꯅꯍꯥꯟ ꯏꯟꯁꯄꯦꯛꯁꯟ ꯇꯧꯕ ꯃꯇꯝꯗ ꯀꯦꯝꯞꯇ ꯑꯝꯇ ꯂꯩꯔꯝꯗ꯭ꯔꯦ ꯍꯥꯏꯕꯁꯤ ꯔꯤꯄꯣꯔꯠ ꯂꯩꯔꯕꯅꯦꯕ꯫ ꯑꯗꯨ ꯑꯣꯏꯇꯥꯔꯒꯗꯤ ꯀꯔꯤꯒꯤꯅꯣ ꯄꯩꯁꯥ ꯄꯤꯗꯣꯏꯅꯣ? ꯑꯗꯒꯤ ꯑꯇꯣꯞꯄ ꯑꯃꯅ ꯉꯁꯥꯏꯒꯤꯀꯣ ꯃꯥꯒꯤ ꯀꯩꯅꯣꯗ United People Front comprising of ꯍꯥꯏꯅ ꯃꯉꯥꯅꯦꯕ ꯂꯩꯁꯤꯀꯣ꯫ KNF, Kuki National Front ꯂꯩꯔꯦ, United Kuki Liberation Front ꯂꯩꯔꯦ, ꯖꯣꯃꯤ ꯔꯤꯚꯣꯂꯨꯁꯟ ꯑꯥꯔꯃꯤ ꯂꯩꯔꯦ, ꯍꯃꯥꯔ ꯄꯤꯄꯜ ꯀꯟꯚꯦꯟꯁꯟ ꯂꯩꯔꯦ, ZVF ꯂꯩꯔꯦ꯫ ꯑꯗꯨ ꯑꯣꯏꯇꯥꯔꯒꯗꯤ ꯍꯃꯥꯔ ꯄꯤꯄꯜ ꯀꯟꯚꯦꯟꯁꯟ ꯈꯛꯇꯗ ꯃꯣꯏ ꯄꯩꯁꯥ ꯄꯤꯔꯤꯗꯨ ꯀꯔꯤꯒꯤꯅꯣ? ꯃꯣꯏꯗ ꯃꯤ ꯏꯟꯗꯤꯕꯤꯖꯨꯋꯦꯜꯗ ꯄꯩꯁꯥ ꯄꯤꯌꯨ ꯍꯥꯏꯕꯁꯦ ꯀꯥꯏꯗ ꯂꯩꯒꯦꯕ? ꯑꯗꯨ ꯑꯣꯏꯇꯥꯔꯒꯗꯤ ꯃꯣꯏ ꯀꯩꯅꯣꯒꯤ ꯃꯃꯤꯡꯗ ꯀꯣ, ꯁꯨꯒꯤ ꯃꯃꯤꯡꯗ ꯄꯩꯁꯥ ꯇꯥꯟꯕ ꯃꯤ ꯂꯩꯔꯕ꯭ꯔꯥ? ꯅꯠꯇ꯭ꯔꯥ? ꯑꯗꯨ ꯑꯣꯏꯇꯥꯔꯒꯗꯤ ꯀꯃꯥꯏꯅ, ꯍꯥꯏꯗꯤ ꯃꯣꯏ ꯄꯩꯁꯥ ꯌꯦꯟꯅꯔꯕ꯭ꯔꯥꯕ? "ꯑꯦ, ꯅꯉꯣꯟꯗ ꯄꯤꯔꯒꯦ, ꯆꯦꯛꯁꯦ ꯅꯉꯣꯟꯗ ꯄꯤꯔꯒꯦ, ꯑꯩꯉꯣꯟꯗ ꯄꯩꯁꯥ ꯈꯔ ꯈꯥꯏꯔꯛꯑꯣ" ꯍꯥꯏꯅ ꯇꯧꯅꯔꯤꯕ꯭ꯔꯥ? ꯉꯁꯥꯏꯒꯤ ꯑꯦꯀꯥꯎꯟꯇꯦꯕꯤꯂꯤꯇꯤꯁꯦ ꯀꯗꯥꯏꯗ ꯂꯩꯗꯣꯏꯅꯣ? ꯑꯗꯩ ꯑꯁꯣꯝ ꯅꯥꯀꯟꯗꯗꯤ ꯃꯤ ꯑꯝꯇ ꯂꯩꯇ꯭ꯔꯦ ꯍꯥꯏꯔꯦ, ꯂꯣꯏꯅꯃꯛ ꯀꯦꯝꯞꯀꯤ ꯃꯄꯥꯟ ꯊꯣꯛꯇꯣꯛꯈ꯭ꯔꯦ꯫ ꯐꯪꯕ ꯌꯥꯕ ꯃꯤꯁꯦ ꯑꯝꯇ ꯂꯩꯇ꯭ꯔꯦ꯫ ꯑꯗꯨ ꯑꯣꯏꯇꯥꯔꯗꯤ ꯊꯥꯗꯒꯤ ꯄꯩꯁꯥꯁꯦ ꯑꯥꯗ ꯅꯤꯌꯣꯝꯒꯤ ꯃꯇꯨꯡ ꯏꯟꯅ ꯃꯣꯏ ꯄꯩꯁꯥ ꯄꯤꯔꯝꯃꯔꯣꯏꯕ꯫ ꯌꯥꯝ ꯁꯝꯅ ꯍꯥꯏꯔꯕꯗ, "ꯑꯦ, ꯅꯪꯗꯤ ꯀꯦꯝꯞꯇ ꯂꯩꯇꯕꯅꯤ, ꯅꯪ ꯄꯩꯁꯥ ꯂꯧꯔꯔꯣꯏ" ꯍꯥꯏꯗꯤ ꯑꯃꯗꯅꯤ ꯑꯗꯨꯃꯛ ꯇꯧꯔꯤꯕ꯫ ꯐꯪꯉꯤꯕ ꯃꯤꯗꯨꯅꯗꯤ꯫ ꯑꯗꯨ ꯑꯣꯏꯇꯥꯔꯒꯗꯤ ꯁꯣꯝ ꯅꯥꯀꯟꯗ ꯄꯤꯔꯤꯕ ꯃꯤꯗꯨꯒ ꯐꯪꯉꯤꯕ ꯀꯥꯡꯕꯨꯗꯨꯒ ꯃꯥꯟꯅꯕꯩ ꯄꯣꯠ ꯑꯃ ꯂꯩꯕ꯭ꯔꯥ? ꯑꯩꯗꯤ ꯑꯗꯨꯃꯥꯏꯅ ꯑꯗꯣꯝꯒꯤ ꯁꯥꯏꯠꯇꯀꯣ, ꯑꯗꯣ ꯑꯗꯨꯃꯥꯏꯅꯁꯨ ꯇꯛꯈꯠꯍꯟꯅꯤꯡꯉꯤ꯫ ꯑꯗꯨꯒ ꯇꯁꯦꯡꯅ ꯍꯥꯏꯇꯥꯔꯒꯗꯤ ꯍꯧꯖꯤꯛ ꯃꯔꯨ ꯑꯣꯏꯅ ꯁꯨ ꯂꯩꯕ ꯀꯥꯡꯕꯨꯁꯤꯡꯅ ꯅꯣꯡꯃꯩ ꯄꯥꯏꯔꯒ ꯃꯄꯥꯟꯗ ꯊꯣꯛꯂꯛꯄ ꯃꯇꯝꯗ ꯀꯔꯤꯒꯨꯝꯕ ꯑꯦꯛꯁꯟ ꯑꯃꯠꯇ ꯇꯧꯗ꯭ꯔꯤꯁꯦ꯫ ꯃꯣꯏ ꯁꯨ ꯂꯩꯌꯦꯅ ꯇꯧꯕ ꯌꯥꯕ꯭ꯔꯥ? ꯁꯨ ꯂꯩꯇꯥꯔꯒꯗꯤ ꯃꯣꯏ ꯅꯣꯡꯃꯩ ꯂꯣꯏꯅꯃꯛ ꯍꯧꯖꯤꯛ ꯍꯥꯏꯁꯤꯅꯦ, ꯋꯦꯄꯟꯁꯦ ꯂꯣꯏꯅꯃꯛ ꯂꯣꯛ ꯇꯧꯔꯒ ꯊꯝꯒꯗꯕꯅꯦꯕ꯫ ꯑꯗꯨ ꯑꯣꯏ ꯇꯥꯔꯗꯤ ꯅꯣꯡꯃꯩ ꯃꯁꯤꯡ ꯍꯦꯟꯒꯠꯂꯕ꯭ꯔꯥ? ꯍꯦꯟꯒꯠꯂꯒꯅ ꯀꯩꯗꯧꯕꯩ ꯍꯦꯟꯒꯠꯂꯤꯅꯣ? ꯅꯣꯡꯃꯩ ꯑꯅꯧꯕ ꯂꯩꯕ ꯌꯥꯗꯦꯁꯨ ꯂꯩꯔꯤꯕꯅꯤ꯫ ꯑꯗꯨꯅꯗꯤ ꯃꯁꯤꯒꯤ ꯄꯣꯠꯁꯤ ꯂꯩꯕꯅꯤꯅ ꯆꯍꯤ 8, ꯑꯃꯔꯣꯝꯗ ꯍꯥꯏꯔꯒꯗꯤ ꯀꯪꯒ꯭ꯔꯦꯁꯅ ꯍꯥꯏꯗꯨ ꯆꯨꯝꯕ ꯑꯃꯗꯤ ꯂꯩꯕ, ꯑꯩꯈꯣꯏ ꯃꯇꯝꯗꯗꯤ ꯏꯔꯥꯡ ꯑꯝꯇ ꯊꯣꯛꯇꯦ ꯑꯗꯣ꯫ ꯏꯔꯥꯡ ꯑꯝꯇ ꯊꯣꯛꯈꯤꯗꯕꯅꯤꯅ ꯑꯩꯈꯣꯏꯒꯤ ꯃꯇꯝꯗ ꯌꯥꯝ ꯐꯖꯅ ꯀꯟꯇ꯭ꯔꯣꯜ ꯇꯧꯔꯒ ꯂꯥꯛꯄꯅꯤ꯫ ꯅꯣꯏ ꯃꯇꯝꯗ ꯁꯨꯃꯥꯏꯅ ꯑꯥꯎꯠ ꯑꯣꯐ ꯀꯟꯇ꯭ꯔꯣꯜ ꯑꯣꯏꯍꯜꯂꯤꯁꯤ ꯀꯔꯤꯒꯤꯅꯣ? ꯌꯥꯝ ꯁꯝꯅ ꯍꯥꯏꯔꯕꯗ ꯌꯥꯝ ꯁꯥꯊꯤꯕ ꯀꯥꯡꯕꯨ ꯑꯃ ꯐꯥꯖꯤꯜꯂꯒ ꯊꯝꯍꯧꯕꯒꯨꯝꯕꯅꯦꯃꯤ꯫ ꯍꯥꯏꯗꯤꯀꯣ, ꯖꯪꯒꯜꯗ ꯂꯩꯕ ꯀꯣ, ꯇꯦꯊꯗ꯭ꯔꯤꯕ ꯀꯣ, ꯑꯩꯈꯣꯏꯒꯤ ꯌꯥꯝ ꯁꯥꯊꯤꯕ, ꯀꯩꯅꯣ ꯍꯥꯏꯇꯥꯔꯦꯀꯣ, ꯅꯣꯡꯁꯥꯒꯨꯝꯕ ꯅꯠꯇ꯭ꯔꯒ ꯀꯩꯒꯨꯝꯕ ꯐꯥꯖꯤꯜꯂꯒ ꯊꯝꯒꯨꯝꯅꯦꯕ, ꯗꯣꯃꯦꯁꯇꯤꯀꯦꯇꯦꯠ ꯑꯣꯏꯔꯤꯕꯅꯦꯕ꯫ ꯑꯗꯨꯒꯤ ꯄꯣꯠꯇꯣ ꯑꯩꯈꯣꯏ ꯃꯇꯝꯗ ꯐꯖꯅ ꯀꯟꯇ꯭ꯔꯣꯜ ꯇꯧꯅꯤ꯫ ꯅꯣꯏ ꯃꯇꯝꯗ ꯑꯥꯎꯠ ꯑꯣꯐ ꯀꯟꯇ꯭ꯔꯣꯜ ꯑꯣꯏꯗꯅ ꯃꯌꯥꯝꯗ ꯀꯣ, ꯄ꯭ꯔꯖꯥꯗ ꯑꯣꯟꯁꯤꯜꯂꯒ, ꯑꯗꯒꯤ ꯈꯨꯟꯗ ꯑꯣꯟꯁꯤꯜꯂꯒ ꯆꯥꯔꯛꯏꯁꯦ ꯀꯔꯤꯒꯤꯅꯣ ꯍꯥꯏꯗꯅ, ꯑꯗꯨꯒꯤ ꯃꯑꯣꯡꯗ ꯑꯣꯏꯅ ꯇꯛꯍꯜꯍꯟꯅꯤꯡꯉꯤ꯫ ꯑꯗꯨꯒ ꯍꯧꯖꯤꯛꯀꯤ ꯂꯩꯕ ꯃꯈꯣꯏꯒꯤ ꯃꯇꯝꯗ ꯂꯩꯕ ꯐꯖꯅ ꯀꯣ, ꯆꯍꯤ 9ꯁꯤꯗ ꯏꯔꯥꯡ ꯑꯝꯇ ꯊꯣꯛꯇꯅ ꯄꯨꯔꯛꯏꯕ ꯃꯗꯨꯒꯤ ꯔꯦꯄꯣꯔꯠꯇꯨꯁꯨ ꯄ꯭ꯔꯖꯥꯗ ꯐꯣꯡꯗꯣꯛꯍꯟꯅꯤꯡꯉꯦꯕꯀꯣ꯫ ꯃꯔꯝꯗꯤ ꯀꯩꯅꯣ, ꯑꯩꯈꯣꯏ ꯃꯇꯝꯗꯗꯤ ꯁꯤ ꯈꯛꯇꯅꯤ ꯂꯩꯈꯤꯕ, ꯍꯧꯖꯤꯛ ꯃꯣꯏ ꯁꯨꯃꯥꯏꯅ ꯂꯩꯔꯝꯃꯦ꯫ ꯑꯩꯈꯣꯏ ꯃꯇꯝꯗ ꯀꯦꯝ ꯃꯉꯥꯗꯣ ꯁꯤ ꯈꯛꯇꯅꯤ, ꯍꯧꯖꯤꯛ ꯀꯦꯝ 25 ꯍꯦꯟꯒꯠꯂꯤꯁꯤ ꯀꯔꯤꯒꯤꯅꯣ? ꯀꯦꯝ 20ꯅꯦ ꯍꯦꯟꯒꯠꯂꯛꯏꯁꯦ꯫ ꯑꯗꯨ ꯑꯣꯏꯇꯥꯔꯒꯗꯤ ꯉꯁꯥꯏꯒꯤ ꯍꯧꯖꯤꯛꯀꯤ ꯍꯥꯏꯕꯗ ꯃꯣꯏ ꯑꯁꯨꯝ ꯍꯦꯟꯒꯠꯄ ꯁꯨꯡꯌꯥ ꯌꯥꯔꯣꯏ ꯍꯥꯏꯔꯤ, ꯀꯦꯗꯔ ꯑꯅꯧꯕ ꯂꯧꯁꯤꯟꯕ ꯌꯥꯔꯣꯏ ꯍꯥꯏ ꯇꯥꯔꯗꯤ ꯍꯦꯟꯒꯠꯂꯛꯏꯁꯤꯅ ꯀꯔꯤꯒꯤꯅꯣ ꯍꯥꯏꯅ ꯑꯗꯨꯃꯥꯏꯅ ꯇꯛꯈꯠꯂꯒ ꯑꯗꯨ ꯇꯧꯈꯤꯕ ꯃꯇꯝꯗ ꯉꯁꯥꯏꯒꯤ ꯑꯩꯈꯣꯏꯒꯤ ꯁꯤꯗꯩꯁꯤꯗ ꯒꯨꯠ ꯑꯣꯜꯂꯤꯕ ꯁꯨ ꯃꯌꯥꯝꯁꯦ ꯇꯞꯅ ꯇꯞꯅ ꯇꯞꯅꯀꯣ, ꯉꯁꯥꯏꯒꯤ ꯑꯩꯈꯣꯏꯒꯤꯀꯣ ꯀꯔꯤꯒꯨꯝꯕ ꯆꯐꯨ ꯑꯃꯗ ꯏꯟꯁꯤꯟꯈꯤꯕ ꯌꯥꯕꯒꯤ ꯄꯣꯠ ꯑꯃ ꯂꯩꯌꯦꯕ꯫ ꯑꯗꯨꯅ ꯃꯁꯤ ꯇꯛꯈꯠꯄ ꯃꯇꯝꯗ ꯉꯁꯥꯏꯒꯤꯀꯣ ꯑꯩꯈꯣꯏꯒꯤ ꯄ꯭ꯔꯖꯥꯁꯤꯡꯅ ꯎꯕꯗ, "ꯑꯦꯁ, ꯃꯕꯥꯅꯤꯁꯦ ꯄꯪꯂꯥꯎ ꯂꯥꯎꯅꯔꯦ" ꯍꯥꯏꯕꯒꯤ ꯃꯍꯨꯠꯇ, "ꯑꯦ, ꯃꯥ ꯇꯧꯔꯤꯁꯤꯗꯤ ꯆꯨꯝꯃꯤꯅ, ꯃꯥ ꯍꯥꯏꯁꯤꯗꯤ ꯆꯨꯝꯃꯤꯅ, ꯃꯁꯤꯗꯤ ꯌꯥꯝ ꯂꯥꯟꯕ ꯄꯣꯠ ꯈꯔ ꯂꯩꯔꯦꯅ" ꯍꯥꯏꯕꯗꯣ, ꯃꯗꯨ ꯂꯥꯛꯅꯅꯕ꯫ ꯑꯗꯨꯒ ꯉꯁꯥꯏꯒꯤ ꯑꯩꯈꯣꯏꯒꯤ ꯂꯤꯒꯦꯜꯂꯤꯁꯨꯀꯣ, ꯔꯨꯜ ꯑꯣꯐ ꯂꯣ ꯊꯨꯒꯥꯏꯕ, ꯑꯗꯒꯤ ꯂꯤꯒꯦꯜꯂꯤꯁꯨ ꯉꯁꯥꯏꯒꯤꯀꯣ ꯃꯣꯏꯒꯤ ꯑꯦꯛꯁꯟ ꯂꯧꯕ ꯌꯥꯅꯅꯕ ꯃꯑꯣꯡꯗ ꯇꯧꯔꯒꯀꯣ, ꯌꯥꯝ ꯊꯨꯅ ꯉꯁꯥꯏꯒꯤꯀꯣ ꯂꯥꯎꯕꯗ ꯅꯠꯇꯅ ꯉꯁꯥꯏꯒꯤ ꯑꯩꯈꯣꯏꯒꯤ ꯑꯦꯁꯦꯝꯕ꯭ꯂꯤꯗ ꯑꯣꯏꯗꯕ ꯉꯥꯡꯈꯤꯕꯒꯤ, ꯁꯣꯝ ꯅꯥꯀꯟꯗꯅ ꯀꯣꯔꯠꯇ ꯄꯩꯁꯥ ꯂꯥꯟꯅ ꯁꯤꯖꯤꯟꯅꯕꯒꯤ, ꯅꯠꯇ꯭ꯔꯥ? ꯑꯗꯒꯤ ꯄꯩꯁꯥꯁꯦ ꯅꯤꯌꯣꯝꯒꯤ ꯋꯥꯡꯃꯗ ꯄꯩꯁꯥ ꯑꯦꯛꯁꯄꯦꯟꯗꯤꯆꯔ ꯇꯧꯕꯒꯤ ꯑꯗꯨꯃꯥꯏꯅ ꯇꯧꯕ, ꯑꯗꯩ ꯀꯦꯗꯔꯗ ꯌꯥꯎꯔꯤꯕꯁꯤꯡꯁꯤꯁꯨ ꯃꯣꯏ ꯂꯝ ꯍꯦꯟꯅ ꯍꯦꯟꯅ ꯀꯔꯤꯒꯤꯗꯃꯛꯇ ꯃꯣꯏ ꯃꯊꯛꯇ ꯑꯦꯛꯁꯟ ꯂꯧꯈꯠꯇꯒꯦ ꯍꯥꯏꯗꯅ ꯁꯨꯝ ꯃꯣꯏꯒꯤ ꯄꯥꯟꯅꯒꯗꯧꯔꯤꯕ ꯃꯣꯅꯤꯇꯔꯤꯡ ꯒ꯭ꯔꯨꯞ ꯍꯥꯏꯇꯥꯔꯦꯀꯣ, ꯃꯣꯅꯤꯇꯔꯤꯡ ꯒ꯭ꯔꯨꯞꯁꯤꯒꯤ ꯃꯊꯛꯇꯁꯨ ꯑꯩꯈꯣꯏ ꯑꯦꯛꯁꯟ ꯇꯧꯍꯟꯅꯤꯡꯉꯦ꯫ ꯑꯣꯀꯦ, ꯌꯥꯝ ꯅꯨꯡꯉꯥꯏꯖꯩ ꯑꯣꯖꯥ꯫ ꯑꯩꯈꯣꯏꯒꯤ ꯃꯁꯤꯡ ꯍꯦꯟꯒꯠꯂꯛꯄꯁꯤꯒꯤ ꯃꯇꯥꯡꯁꯨ ꯑꯣꯖꯥꯅ ꯌꯥꯝ ꯐꯖꯅꯁꯨ ꯊꯝꯕꯤꯈ꯭ꯔꯦ꯫ ꯑꯗꯨꯒ ꯑꯩꯈꯣꯏꯒꯤ ꯄꯤꯔꯤꯕ ꯒꯚꯔꯟꯃꯦꯟꯠꯀꯤ ꯁꯥꯏꯠꯇꯒꯤ ꯑꯩꯈꯣꯏ ꯄꯤꯔꯤꯕ ꯁꯦꯟꯐꯝꯁꯦ ꯑꯩꯈꯣꯏꯒꯤ ꯁ꯭ꯇꯦꯠ ꯒꯚꯔꯟꯃꯦꯟꯠꯇꯩꯔꯥ ꯅꯠꯇ꯭ꯔꯒ ꯁꯦꯟꯇ꯭ꯔꯦꯜ ꯒꯚꯔꯟꯃꯦꯟꯠꯇꯒꯤ ꯈꯨꯠꯊꯥꯡꯗ ꯄꯤꯔꯤꯕ꯭ꯔꯥ ꯍꯥꯏꯕꯁꯤꯁꯨ ꯆꯃꯝꯅꯕ ꯑꯃꯁꯨ ꯂꯥꯛꯏꯕꯅꯤ꯫ ꯑꯗꯨꯒ ꯃꯁꯤꯡ ꯑꯁꯨꯛꯀꯤ ꯃꯇꯤꯛ ꯍꯦꯟꯒꯠꯂꯛꯄꯁꯤꯗ ꯑꯩꯈꯣꯏꯒꯤ ꯀꯔꯤꯒꯨꯝꯕ ꯑꯦꯛꯁꯟ ꯑꯝꯇ ꯂꯧꯈꯠꯍꯧꯗꯕ, ꯑꯩꯈꯣꯏꯒꯤ ꯒ꯭ꯔꯥꯎꯟ ꯔꯨꯜ ꯊꯨꯒꯥꯏꯔꯀꯥꯟꯗ ꯑꯩꯈꯣꯏꯒꯤ ꯚꯥꯏꯑꯣꯂꯦꯟꯁꯀꯤ ꯊꯕꯛ ꯃꯌꯥꯝ ꯆꯠꯊꯔꯛꯄꯁꯤꯅ ꯑꯩꯈꯣꯏ ꯄ꯭ꯔꯖꯥ ꯃꯤꯌꯥꯝꯗ ꯑꯋꯥꯕ ꯅꯪꯍꯜꯂꯛꯄ, ꯑꯩꯈꯣꯏꯒꯤ ꯆꯍꯤ 2 ꯁꯨꯔꯛꯀꯗꯧꯔꯕꯅꯦ ꯍꯧꯖꯤꯛ ꯊꯣꯛꯏꯕ ꯑꯣꯟꯒꯣꯌꯤꯡ ꯀ꯭ꯔꯥꯏꯁꯤꯁꯁꯦ꯫ ꯍꯧꯖꯤꯛ ꯐꯥꯎꯕꯗ ꯑꯩꯈꯣꯏꯒꯤ ꯃꯈꯣꯏꯁꯦ ꯂꯥꯛꯁꯤꯟꯕ ꯉꯝꯗꯕ ꯍꯥꯏꯕ ꯇꯥꯔꯦ, ꯑꯩꯈꯣꯏꯒꯤ ꯒꯚꯔꯟꯃꯦꯟꯠꯅꯁꯨ꯫ ꯃꯁꯤꯒꯤ ꯃꯇꯥꯡꯗꯅꯦ ꯑꯩ ꯗꯥ ꯄꯥꯡꯈꯤꯞ